ꯑꯍꯥꯟꯕꯗ ꯃꯌꯥꯝꯕꯨ ꯆꯦꯁꯝ ꯅꯋꯥꯖꯅ ꯇꯔꯥꯝꯅ ꯑꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯃꯌꯥꯝꯒꯤꯗꯃꯛ ꯉꯁꯤꯁꯨ ꯋꯥꯔꯤ ꯑꯃ ꯄꯨꯗꯨꯅ ꯂꯥꯛꯆꯩ꯫ ꯋꯥꯔꯤꯁꯤ ꯍꯥꯏꯗ꯭ꯔꯕꯥꯗꯀꯤꯅꯤ꯫ ꯉꯁꯤꯒꯤ ꯋꯥꯔꯤꯁꯤꯗ ꯃꯟꯗꯤꯔꯒꯤ ꯄꯨꯖꯥꯔꯤ ꯑꯃꯒ ꯑꯦꯛꯇꯤꯡꯒꯤ ꯂꯝꯗ ꯃꯥꯏ ꯄꯥꯛꯄ ꯄꯥꯝꯕꯤ ꯑꯦꯁꯄꯥꯌꯔꯤꯡ ꯑꯦꯛꯇ꯭ꯔꯦꯁ ꯑꯃꯒꯤ ꯃꯔꯛꯇ ꯀꯔꯤ ꯊꯧꯗꯣꯛ ꯊꯣꯛꯀꯦ ꯍꯥꯏꯕꯁꯤ ꯄꯨꯟꯅ ꯈꯪꯃꯤꯟꯅꯁꯤ꯫ ꯀꯅꯥꯒꯨꯝꯕ ꯑꯃꯕꯨ ꯑꯣꯠꯄꯤ ꯅꯩꯕꯤꯕ, ꯅꯝꯊꯕꯤꯕ ꯇꯧꯒꯦ ꯍꯥꯏꯔꯒꯗꯤ ꯇꯣꯉꯥꯟ ꯇꯣꯉꯥꯟꯕ ꯈꯨꯠꯂꯥꯏ ꯀꯌꯥ ꯑꯃ ꯁꯤꯖꯤꯟꯅꯕ ꯌꯥꯏ꯫ ꯑꯗꯨꯕꯨ ꯃꯌꯥꯝꯁꯤꯗꯒꯤ ꯌꯥꯝꯅ ꯁꯥꯊꯤꯕ ꯈꯨꯠꯂꯥꯏ ꯑꯃ ꯍꯥꯏꯔꯒꯗꯤ ꯊꯥꯖꯅꯕ ꯍꯥꯏꯕꯁꯤꯅ ꯑꯣꯏ꯫ ꯑꯩꯈꯣꯏꯒꯤ ꯋꯥꯈꯜꯗ ꯂꯩꯔꯤꯕ ꯑꯀꯟꯕ ꯐꯤꯂꯤꯡꯁ ꯑꯁꯤꯅ ꯃꯄꯥꯡꯒꯜ ꯀꯟꯕ ꯅꯤꯡꯊꯧ ꯐꯥꯎꯕ ꯂꯩꯈꯥ ꯇꯥꯍꯟꯕ ꯉꯝꯃꯤ꯫ ꯍꯥꯏꯔꯤꯕ ꯐꯤꯂꯤꯡꯁ ꯑꯁꯤꯅ ꯌꯨꯝ ꯀꯌꯥ ꯃꯥꯡꯍꯜꯂꯤ, ꯃꯤꯑꯣꯏ ꯀꯌꯥ ꯑꯃꯒꯤ ꯄꯨꯟꯁꯤꯁꯨ ꯂꯩꯈꯥ ꯇꯥꯍꯜꯂꯤ꯫ ꯋꯥꯐꯝꯁꯤꯃꯛ ꯍꯥꯏꯗ꯭ꯔꯕꯥꯗꯀꯤ ꯑꯞꯁꯔꯥ ꯀꯧꯕꯤ ꯅꯨꯄꯤ ꯑꯃꯗ ꯊꯣꯛꯈꯤ꯫ ꯑꯞꯁꯔꯥ ꯑꯦꯛꯇ꯭ꯔꯦꯁ ꯑꯣꯏꯕꯤ ꯄꯥꯝꯕꯤ ꯅꯨꯄꯤ ꯑꯃꯈꯛꯅꯤ꯫ ꯃꯍꯥꯛꯅ ꯃꯥꯒꯤ ꯄꯨꯟꯁꯤꯗ ꯑꯔꯥꯟꯕ ꯑꯃꯈꯛ ꯇꯧꯈꯤ, ꯃꯗꯨꯗꯤ ꯃꯤꯕꯨ ꯊꯥꯖꯕꯅꯤ꯫ ꯍꯥꯏꯔꯤꯕ ꯊꯥꯖꯕꯁꯤ ꯃꯥꯒꯤꯗꯃꯛꯇꯗꯤ ꯑꯆꯧꯕ ꯌꯦꯛꯅꯕ ꯑꯃꯈꯛ ꯑꯣꯏꯔꯛꯂꯝꯃꯤ꯫ ꯊꯥꯖꯕꯗ ꯌꯨꯝꯐꯝ ꯑꯣꯏꯔꯒ ꯊꯣꯛꯈꯤꯕ ꯀ꯭ꯔꯥꯏꯝ ꯑꯃꯅ ꯍꯥꯏꯗ꯭ꯔꯕꯥꯗ ꯃꯁꯥ ꯄꯨꯝꯕꯁꯤ ꯁꯣꯛ ꯆꯠꯍꯜꯂꯝꯃꯤ꯫ ꯁꯣꯛ 2023ꯒꯤ ꯖꯨꯟ ꯊꯥꯅꯤ꯫ ꯍꯥꯏꯗ꯭ꯔꯕꯥꯗ ꯃꯅꯨꯡꯁꯤꯗ ꯁꯝꯁꯥꯕꯥꯗ ꯀꯧꯕ ꯏꯪꯅ ꯆꯤꯛꯅ ꯂꯩꯖꯕ ꯃꯐꯝ ꯑꯃꯈꯛ ꯂꯩ꯫ ꯁꯝꯁꯥꯕꯥꯗꯀꯤ ꯅꯣꯔꯃꯦꯜ ꯑꯣꯏꯅ ꯂꯩꯖꯔꯤꯕ ꯃꯑꯣꯡ ꯃꯇꯧꯁꯤꯗꯒꯤ ꯅꯨꯃꯤꯠꯁꯤ ꯃꯍꯧꯁꯥꯒ ꯏꯃꯥꯟ ꯃꯥꯟꯅꯗꯕ ꯍꯥꯏꯕꯗꯨ ꯑꯣꯏꯔꯝꯃꯤ꯫ ꯃꯐꯝꯁꯤꯗ ꯅꯨꯄꯤ ꯑꯃꯈꯛ ꯂꯩ꯫ ꯁꯣꯁꯤꯌꯦꯜ ꯃꯦꯗꯤꯌꯥꯒꯤ ꯄ꯭ꯂꯦꯠꯐꯣꯔꯝꯁꯤꯡꯗ ꯅꯨꯄꯤꯁꯤ ꯔꯤꯜꯁꯅꯆꯤꯡꯕ ꯁꯦꯝꯃꯒ ꯚꯤꯗꯤꯑꯣ ꯀꯌꯥ ꯊꯥꯒꯠꯂꯤ ꯑꯃꯁꯨꯡ ꯐꯤꯂꯝ ꯃꯆꯥ ꯃꯁꯨ ꯀꯌꯥꯗ ꯑꯄꯤꯛ ꯑꯄꯤꯛꯄ ꯔꯣꯜ ꯀꯌꯥꯗꯁꯨ ꯅꯨꯄꯤꯁꯤ ꯌꯥꯎꯔꯝꯃꯤ꯫ ꯑꯗꯨꯕꯨ ꯅꯨꯄꯤꯁꯤ ꯏꯈꯪ ꯈꯪꯍꯧꯗꯅ ꯃꯥꯡꯈꯤꯔꯝꯃꯤ꯫ ꯅꯨꯄꯤꯁꯤꯒꯤ ꯃꯤꯡꯁꯤ ꯑꯞꯁꯔꯥ ꯀꯧꯏ꯫ ꯅꯨꯄꯤ ꯑꯃ ꯅꯨꯃꯤꯠ 3ꯅꯤ ꯃꯥꯡꯗꯨꯅ ꯂꯩꯕ ꯍꯥꯏꯕꯁꯤ ꯏꯆꯝ ꯆꯝꯕ ꯋꯥꯐꯝ ꯑꯃꯗꯤ ꯅꯠꯇꯦ ꯍꯥꯏꯕꯁꯤ ꯃꯐꯝꯁꯤꯒꯤ ꯃꯤꯑꯣꯏꯁꯤꯡꯅ ꯈꯪꯉꯤ꯫ ꯖꯨꯟꯒꯤ ꯇꯥꯡ 5ꯗ ꯑꯞꯁꯔꯥꯒꯤ ꯃꯃꯥꯁꯤ ꯔꯤꯄꯣꯔꯠ ꯑꯃ ꯇꯧꯔꯨꯅꯕ ꯄꯨꯂꯤꯁ ꯁ꯭ꯇꯦꯁꯟꯗ ꯂꯥꯛꯂꯝꯃꯤ꯫ ꯅꯨꯄꯤꯁꯤꯒꯤ ꯃꯃꯥꯁꯤ ꯃꯔꯤ ꯈꯔ ꯂꯥꯞꯅꯕ ꯇꯦꯝꯄꯜ ꯑꯃꯗ ꯄꯨꯖꯥꯔꯤ ꯑꯣꯏꯅ ꯂꯩꯕ ꯑꯪꯀꯜ ꯑꯃꯒ ꯄꯨꯟꯅ ꯄꯨꯂꯤꯁ ꯁ꯭ꯇꯦꯁꯟꯗ ꯔꯤꯄꯣꯔꯠ ꯇꯧꯅꯕ ꯂꯥꯛꯈꯤꯕꯅꯤ꯫ ꯃꯤ ꯑꯃ ꯃꯥꯡꯈꯤꯕꯒꯤ ꯔꯤꯄꯣꯔꯠ ꯇꯧꯕ ꯂꯥꯛꯄꯅꯤꯅ ꯄꯨꯂꯤꯁꯅ ꯃꯣꯏꯒꯤ ꯃꯊꯧ ꯑꯃ ꯑꯣꯏꯔꯤꯕ ꯏꯆꯝ ꯆꯝꯕ ꯋꯥꯍꯪ ꯈꯔ ꯇꯧꯔꯝꯃꯤ꯫ ꯅꯨꯄꯤꯁꯤꯒꯤ ꯃꯤꯡ ꯀꯔꯤ ꯀꯧꯏ, ꯆꯍꯤ ꯀꯌꯥꯃꯨꯛ ꯁꯨꯔꯦ, ꯀꯔꯤ ꯀꯔꯤ ꯇꯧꯔꯒ ꯂꯩ, ꯑꯔꯣꯏꯕ ꯑꯣꯏꯅ ꯃꯍꯥꯛꯁꯤ ꯀꯗꯥꯏꯗ ꯎꯈꯤ, ꯀꯅꯥꯒ ꯆꯠꯃꯤꯟꯅꯈꯤ ꯑꯃꯁꯨꯡ ꯀꯅꯥꯒꯨꯝꯕ ꯃꯤꯑꯣꯏꯒ ꯅꯨꯡꯁꯤ ꯃꯔꯤꯒ ꯂꯩꯅꯕ꯭ꯔꯥ ꯍꯥꯏꯕꯅꯆꯤꯡꯕꯅꯤ꯫ ꯃꯇꯝꯁꯤꯗ ꯅꯨꯄꯤꯁꯤꯒꯤ ꯑꯪꯀꯜꯅꯤ ꯍꯥꯏꯔꯤꯕ ꯅꯨꯄꯥꯁꯤꯅ ꯄꯨꯂꯤꯁꯇ ꯅꯨꯄꯤꯁꯤ ꯃꯍꯥꯛꯅ ꯁꯝꯁꯥꯕꯥꯗꯀꯤ ꯕꯁ ꯁ꯭ꯇꯦꯟꯗ ꯊꯤꯟꯕꯤꯔꯝꯃꯤ, ꯃꯔꯝꯗꯤ ꯑꯞꯁꯔꯥ ꯃꯍꯥꯛꯀꯤ ꯃꯔꯨꯞꯁꯤꯡꯒ ꯄꯨꯟꯅ ꯚꯗ꯭ꯔꯥꯆꯂꯝꯗ ꯆꯠꯇꯧꯕꯅꯤ ꯍꯥꯏꯔꯝꯃꯤ꯫ ꯃꯁꯤꯒꯤ ꯃꯇꯨꯡꯗꯒꯤꯗꯤ ꯑꯞꯁꯔꯥꯁꯤ ꯀꯅꯥꯅꯁꯨ ꯎꯈꯤꯗꯦ ꯑꯃꯁꯨꯡ ꯃꯍꯥꯛꯀꯤ ꯃꯥꯏꯀꯩꯗꯒꯤ ꯀꯣꯜꯁꯨ ꯑꯃꯠꯇ ꯂꯥꯛꯈꯤꯗꯦ꯫ ꯃꯇꯝꯁꯤꯗ ꯄꯨꯂꯤꯁꯅ ꯑꯞꯁꯔꯥ ꯃꯍꯥꯛꯀ ꯈꯪꯅ ꯆꯥꯟꯅꯕ ꯅꯨꯄꯥꯒ ꯆꯦꯟ ꯆꯣꯡꯕ ꯇꯧꯔꯝꯕꯁꯨ ꯌꯥꯏ ꯍꯥꯏꯔꯝꯃꯤ꯫ ꯑꯗꯨꯕꯨ ꯃꯃꯥꯅ ꯁꯥꯔ, ꯆꯦꯟ ꯆꯣꯡꯕꯒꯤ ꯋꯥꯐꯝ ꯑꯃꯠꯇ ꯂꯩꯇꯦ ꯍꯥꯏꯔꯛꯂꯝꯃꯤ꯫ ꯀꯩꯒꯤꯅꯣ ꯍꯥꯏꯔꯒꯗꯤ ꯃꯃꯥꯡꯗꯒꯤ ꯃꯆꯥꯅꯨꯄꯤꯗ ꯅꯪꯒ ꯈꯪꯅ ꯆꯥꯟꯅꯕ ꯅꯨꯡꯁꯤꯅꯕ ꯅꯨꯄꯥꯒ ꯂꯩꯔꯒꯗꯤ ꯑꯩꯈꯣꯏꯒ ꯈꯪꯅꯍꯜꯂꯨ ꯍꯥꯏꯔꯤꯕꯁꯤ ꯌꯥꯝꯅ ꯀꯨꯏꯔꯕꯅꯤ꯫ ꯑꯗꯨꯕꯨ ꯑꯞꯁꯔꯥꯅ ꯃꯍꯥꯛꯀꯤ ꯀꯅꯥꯁꯨ ꯂꯩꯇꯦ ꯍꯥꯏꯔꯝꯃꯤ꯫ ꯅꯨꯃꯤꯠ 3ꯅꯤ ꯌꯨꯝꯒ ꯄꯥꯎ ꯐꯥꯎꯅꯗꯅ ꯂꯩꯕ ꯍꯥꯏꯕꯁꯤ ꯅꯣꯔꯃꯦꯜ ꯑꯣꯏꯕ ꯋꯥꯐꯝ ꯑꯃꯗꯤ ꯅꯠꯇꯦ ꯁꯥꯔ ꯍꯥꯏꯔꯝꯃꯤ꯫ ꯄꯨꯂꯤꯁꯅꯁꯨ ꯃꯃꯥꯒꯤ ꯋꯥꯐꯝꯁꯦ ꯇꯥꯔꯝꯃꯤ꯫ ꯀꯅꯥꯒꯨꯝꯕ ꯅꯨꯄꯥ ꯅꯨꯄꯤ ꯌꯨꯝꯗꯒꯤ ꯆꯦꯟꯈꯤꯕ ꯇꯥꯔꯒꯁꯨ ꯑꯥꯏꯟꯒꯤ ꯑꯣꯏꯅ ꯑꯦꯛꯁꯟ ꯂꯧꯈꯠꯂꯛꯇꯅꯕ ꯅꯨꯃꯤꯠ ꯈꯔꯅꯤ ꯂꯩꯔꯒ ꯏꯃꯨꯡ ꯃꯅꯨꯡꯗ ꯀꯣꯜ ꯇꯧꯔꯛꯇꯨꯅ ꯋꯥꯔꯤ ꯋꯥꯇꯥꯏ ꯇꯧꯅꯩ, ꯄꯥꯎ ꯐꯥꯎꯗꯣꯛꯅꯩ꯫ ꯑꯗꯨꯒ ꯀꯅꯥꯒꯨꯝꯕꯅ ꯐꯥꯈꯤꯕ ꯑꯣꯏꯔꯒꯅ ꯄꯨꯂꯤꯁꯁꯤꯡ ꯊꯧꯗꯣꯛꯁꯤꯗ ꯌꯥꯎꯔꯛꯇ꯭ꯔꯤꯀꯥꯟꯗ ꯔꯦꯟꯁꯝ ꯇꯥꯟꯕꯒꯤ ꯀꯣꯜꯁꯦ ꯑꯗꯨꯝ ꯂꯥꯛꯅꯩ꯫ ꯑꯗꯨꯕꯨ ꯔꯦꯟꯁꯝꯒꯤ ꯀꯣꯜ ꯇꯧꯔꯛꯄꯁꯨ ꯂꯩꯔꯝꯗꯦ꯫ ꯍꯪꯕ ꯌꯥꯕ ꯋꯥꯍꯪ ꯑꯃꯅ, ꯑꯞꯁꯔꯥ ꯕꯁ ꯁ꯭ꯇꯦꯟꯁꯤꯗꯒꯤ ꯀꯗꯥꯏꯗꯅꯣ ꯃꯍꯥꯛꯅ ꯆꯠꯈ꯭ꯔꯤꯕ, ꯃꯐꯝꯁꯤꯗ ꯀꯅꯥꯒ ꯊꯦꯡꯅꯈꯤ, ꯑꯗꯨꯒ ꯅꯨꯄꯤꯁꯤꯗ ꯀꯔꯤ ꯀꯔꯝꯕ ꯏꯟꯁꯤꯗꯦꯟ ꯊꯣꯛꯈꯤꯕꯒꯤ ꯃꯍꯥꯛꯀꯤ ꯐꯣꯟꯁꯨ ꯆꯠꯇ꯭ꯔꯤꯕꯅꯣ ꯑꯃꯗꯤ ꯃꯍꯥꯛꯀꯤ ꯂꯪꯂꯥ ꯂꯪꯖꯤꯟ ꯑꯃꯠꯇ ꯐꯪꯕ ꯉꯝꯗ꯭ꯔꯤꯕꯅꯣ? ꯄꯨꯂꯤꯁꯁꯨ ꯐꯤꯕꯝꯁꯤꯗ ꯃꯀꯣꯛ ꯉꯥꯎꯔꯝꯃꯤ꯫ ꯃꯈꯣꯏꯒꯤ ꯃꯐꯝꯗ ꯀꯥ ꯍꯦꯟꯅ ꯃꯇꯝꯁꯨ ꯂꯩꯇꯦ, ꯃꯔꯝꯗꯤ ꯅꯨꯃꯤꯠ 3ꯅꯤꯒꯤ ꯃꯇꯨꯡꯗ ꯑꯞꯁꯔꯥꯕꯨ ꯍꯤꯡꯅ ꯐꯪꯒꯦ ꯍꯥꯏꯔꯒꯗꯤ ꯄꯨꯂꯤꯁꯁꯤꯡ ꯃꯊꯧ ꯌꯥꯝꯅ ꯊꯨꯅ ꯅꯤꯡꯊꯤꯅ ꯇꯧꯕ ꯑꯃꯈꯛ ꯃꯊꯧ ꯇꯥꯔꯝꯃꯤ꯫ ꯏꯍꯥꯟ ꯍꯥꯟꯕ ꯑꯣꯏꯅ ꯄꯨꯂꯤꯁꯅ ꯑꯞꯁꯔꯥꯒ ꯈꯪꯅ ꯆꯥꯟꯅꯕ ꯃꯤꯑꯣꯏꯁꯤꯡꯗ ꯍꯪ ꯊꯤꯗꯅ ꯇꯧꯔꯝꯃꯤ ꯑꯃꯁꯨꯡ ꯃꯇꯨꯡ ꯇꯥꯔꯛꯄꯗ ꯄꯨꯂꯤꯁꯀꯤ ꯋꯥꯈꯜꯗ ꯈꯔ ꯁ꯭ꯇ꯭ꯔꯦꯟꯖ ꯑꯣꯏꯕ ꯒ꯭ꯌꯥꯟ ꯑꯃꯈꯛ ꯂꯥꯛꯂꯝꯃꯤ꯫ ꯃꯗꯨꯗꯤ ꯄꯨꯂꯤꯁꯅ ꯑꯞꯁꯔꯥꯒꯤ ꯃꯇꯥꯡꯗ ꯍꯪꯂꯨꯔꯤꯕ ꯃꯤꯑꯣꯏꯁꯤꯡ ꯑꯁꯤꯗ ꯑꯞꯁꯔꯥꯒꯤ ꯃꯇꯥꯡꯗ ꯕꯦꯁꯤꯛ ꯑꯣꯏꯕ ꯏꯟꯐꯣꯔꯃꯦꯁꯟꯗꯤ ꯃꯈꯣꯏꯅ ꯂꯣꯏꯅ ꯈꯪꯉꯤ, ꯑꯗꯨꯕꯨ ꯏꯟ ꯗꯤꯇꯦꯜꯁꯇꯗꯤ ꯀꯅꯥꯅꯁꯨ ꯑꯃꯠꯇ ꯈꯪꯂꯝꯗꯦ꯫ ꯋꯥꯐꯝꯁꯦ ꯄꯨꯂꯤꯁꯅ ꯍꯧꯔꯛꯄꯗ ꯈꯤꯇꯪ ꯇꯣꯉꯥꯟꯕ ꯑꯃ ꯑꯣꯏꯅ ꯂꯧꯔꯝꯃꯤ꯫ ꯑꯍꯥꯟꯕꯒꯤ ꯑꯣꯏꯅ ꯋꯥꯍꯪ ꯄꯥꯎꯍꯪ ꯇꯧꯗꯨꯅ ꯑꯞꯁꯔꯥꯒꯤ ꯃꯇꯥꯡꯗ ꯄꯨꯂꯤꯁꯅ ꯈꯔ ꯈꯪꯂꯕ ꯃꯇꯨꯡꯗ ꯍꯧꯖꯤꯛꯇꯤ ꯑꯞꯁꯔꯥꯒꯤ ꯋꯥꯔꯤꯁꯤ ꯑꯍꯧꯕꯗꯒꯤꯅ ꯑꯔꯣꯏꯕ ꯐꯥꯎꯕ ꯈꯪꯗꯣꯛꯅꯕ ꯍꯣꯠꯅꯕ ꯍꯧꯔꯝꯃꯤ꯫ ꯑꯞꯁꯔꯥꯒꯤ ꯑꯁꯦꯡꯕ ꯃꯤꯡꯁꯤ ꯀꯨꯔꯨꯒꯥꯟꯇꯤ ꯑꯞꯁꯔꯥ ꯀꯧꯏ꯫ ꯃꯍꯥꯛꯁꯤ ꯇꯥꯃꯤꯜ ꯅꯥꯗꯨꯗꯒꯤꯅꯤ꯫ ꯑꯉꯥꯡ ꯑꯣꯏꯅ ꯑꯞꯁꯔꯥꯁꯤ ꯐꯤꯂꯝ ꯀꯌꯥꯗ ꯌꯥꯎꯔꯝꯃꯤ꯫ ꯍꯥꯏꯗ꯭ꯔꯕꯥꯗꯇ ꯑꯦꯛꯇꯤꯡꯒꯤ ꯂꯝꯁꯤꯗ ꯃꯥꯏ ꯄꯥꯛꯄꯤ ꯑꯃ ꯑꯣꯏꯔꯨꯔꯒꯦ ꯍꯥꯏꯕꯒꯤ ꯑꯥꯁꯥ ꯑꯃꯒ ꯂꯣꯏꯅꯅ ꯂꯥꯛꯈꯤꯕꯅꯤ꯫ ꯃꯇꯝ ꯈꯔꯒꯤ ꯑꯣꯏꯅ ꯄ꯭ꯔꯥꯏꯚꯦꯠ ꯀꯝꯄꯅꯤ ꯑꯃꯗ ꯀꯥꯎꯟꯁꯤꯂꯔ ꯑꯣꯏꯅꯁꯨ ꯊꯕꯛ ꯇꯧꯔꯝꯃꯤ꯫ ꯑꯗꯨꯕꯨ ꯑꯩꯈꯣꯏꯅ ꯈꯜꯂꯤꯕ ꯋꯥꯈꯜꯁꯤꯒ ꯑꯁꯦꯡꯕ ꯔꯤꯌꯦꯂꯤꯇꯤ ꯑꯁꯤꯒꯤ ꯃꯔꯛꯇ ꯂꯩꯔꯤꯕ ꯌꯥꯝꯅ ꯆꯥꯎꯕ ꯈꯦꯠꯅꯕꯁꯤ ꯑꯞꯁꯔꯥꯅ ꯃꯥꯡꯖꯧꯅꯅ ꯒ꯭ꯌꯥꯟ ꯇꯥꯔꯝꯃꯤ꯫ ꯑꯄꯤꯛ ꯑꯄꯤꯛꯄ ꯔꯣꯜ ꯐꯪꯕ, ꯑꯣꯗꯤꯁꯟ ꯄꯤꯔꯨꯕ ꯑꯗꯨꯒ ꯑꯃꯨꯛ ꯑꯣꯗꯤꯁꯟꯁꯤ ꯈꯜꯂꯤꯕ꯭ꯔꯥ ꯈꯟꯗꯕ꯭ꯔꯥ ꯍꯥꯏꯅ ꯉꯥꯏꯔꯒ ꯂꯩꯔꯤꯀꯥꯟ ꯃꯔꯛꯁꯤꯗ ꯍꯟꯗꯛꯇꯤ ꯅꯪ ꯁꯣꯏꯗꯅ ꯈꯜꯂꯗꯧꯅꯤ ꯍꯥꯏꯅ ꯋꯥꯁꯛꯄꯤꯔꯛꯄ ꯑꯗꯨꯒ ꯑꯃꯨꯛ ꯈꯟꯕꯤꯔꯛꯇꯕ ꯃꯌꯥꯝꯁꯤ ꯑꯞꯁꯔꯥꯒꯤ ꯄꯨꯟꯁꯤꯗ ꯏꯇꯠ ꯇꯠꯇꯅ ꯇꯣꯏꯅ ꯊꯦꯡꯅꯔꯕ ꯊꯧꯗꯣꯛ ꯑꯃꯈꯛꯅꯤ꯫ ꯑꯗꯨꯕꯨ ꯑꯞꯁꯔꯥ ꯃꯤꯒ ꯅꯨꯡꯉꯥꯏꯅꯗꯕ ꯂꯩꯇꯦ꯫ ꯈꯠꯅ ꯆꯩꯅꯕ ꯇꯧꯕ ꯑꯃꯁꯨꯡ ꯃꯤꯒ ꯑꯇꯣꯞꯄ ꯏꯁꯨ ꯑꯆꯧꯕ ꯂꯩꯕ꯭ꯔꯥ ꯍꯥꯏꯔꯒꯁꯨ ꯑꯃꯠꯇ ꯂꯩꯔꯝꯗꯦ꯫ ꯐꯤꯚꯝ ꯑꯁꯤꯗ ꯏꯆꯝ ꯆꯝꯅ ꯂꯩꯖꯕꯤ ꯑꯞꯁꯔꯥꯅ ꯃꯥꯡꯈꯤꯕꯁꯤ ꯌꯥꯝꯅ ꯉꯛꯅꯤꯡꯉꯥꯏ ꯑꯣꯏꯕ ꯊꯧꯗꯣꯛ ꯑꯃꯈꯛꯅꯤ꯫ ꯄꯨꯂꯤꯁꯀꯤ ꯃꯐꯝꯗ ꯊꯤꯑꯣꯔꯤꯁ ꯀꯌꯥ ꯑꯃ ꯂꯩꯔꯝꯃꯤ꯫ ꯑꯍꯥꯟꯕ ꯊꯤꯑꯣꯔꯤꯗ ꯑꯞꯁꯔꯥ ꯃꯁꯥ ꯃꯊꯟꯇ ꯀꯅꯥꯗꯁꯨ ꯈꯪꯍꯜꯂꯔꯣꯏ ꯍꯥꯏꯅ ꯃꯐꯝ ꯑꯃꯗ ꯆꯦꯟꯗꯨꯅ ꯂꯩꯈꯤꯕ ꯑꯃ, ꯑꯞꯁꯔꯥ ꯃꯍꯥꯛꯀ ꯅꯨꯡꯁꯤꯅꯔꯤꯕ ꯅꯨꯄꯥꯁꯤ ꯃꯃꯥꯅ ꯑꯦꯛꯁꯦꯞ ꯁꯨꯛꯇꯧ ꯇꯧꯔꯣꯏ ꯑꯃꯁꯨꯡ ꯁꯣꯁꯥꯏꯇꯤꯅ ꯑꯦꯛꯁꯦꯞ ꯇꯧꯔꯣꯏ ꯈꯪꯕꯒꯤ ꯅꯨꯡꯁꯤꯅꯕ ꯅꯨꯄꯥꯁꯤꯒ ꯆꯦꯟꯈꯤꯕ ꯑꯣꯏꯕꯁꯨ ꯌꯥꯏ꯫ ꯑꯅꯤꯁꯨꯕ ꯊꯤꯑꯣꯔꯤꯅ ꯑꯞꯁꯔꯥ ꯑꯦꯛꯇꯤꯡꯒꯤ ꯂꯥꯏꯟꯁꯤꯗ ꯑꯃꯨꯛꯇꯪ ꯃꯥꯏ ꯄꯥꯛꯂꯒꯗꯤ ꯈꯟꯖꯔꯤꯕꯤ ꯅꯨꯄꯤ ꯑꯃꯅꯤ꯫ ꯃꯔꯝ ꯑꯁꯤꯅ ꯐꯤꯂꯝꯗ ꯔꯣꯜ ꯑꯆꯧꯕ ꯄꯤꯒꯦ, ꯑꯐꯥꯎꯕꯤ ꯑꯦꯛꯇ꯭ꯔꯦꯁ ꯑꯃ ꯑꯣꯏꯍꯟꯗꯧꯔꯤꯅꯤ ꯍꯥꯏꯕꯒꯤ ꯑꯆꯧꯕ ꯃꯪꯂꯥꯟ ꯑꯃꯈꯛ ꯎꯠꯇꯨꯅ ꯑꯞꯁꯔꯥꯕꯨ ꯈꯨꯗꯣꯡꯊꯤꯕ ꯅꯪꯍꯜꯂꯝꯕ ꯌꯥꯕꯒꯤ ꯑꯣꯏꯊꯣꯛꯄꯁꯨ ꯂꯩ꯫ ꯑꯞꯁꯔꯥꯒꯤ ꯃꯪꯂꯥꯟ ꯑꯁꯤꯗ ꯈꯨꯗꯣꯡꯆꯥꯕ ꯂꯧꯔꯒ ꯀꯅꯥꯒꯨꯝꯕ ꯑꯃꯅ ꯐꯥꯖꯤꯜꯂꯒ ꯊꯝꯃꯝꯕꯁꯨ ꯌꯥꯏ꯫ ꯑꯗꯨꯕꯨ ꯍꯥꯏꯔꯤꯕ ꯊꯤꯑꯣꯔꯤ ꯑꯅꯤꯁꯤ ꯆꯨꯝꯃꯤ ꯅꯠꯇ꯭ꯔꯒꯅ ꯂꯥꯜꯂꯤ ꯎꯠꯅꯕ ꯄꯨꯂꯤꯁꯅ ꯑꯞꯁꯔꯥꯒꯤ ꯄꯨꯟꯁꯤꯒꯤ ꯃꯇꯥꯡꯗ ꯃꯃꯨꯠ ꯇꯥꯅ ꯈꯪꯕ ꯑꯃꯈꯛ ꯃꯊꯧ ꯇꯥꯏ꯫ ꯄꯨꯂꯤꯁꯅ ꯑꯃꯨꯛ ꯑꯞꯁꯔꯥꯕꯨ ꯑꯔꯣꯏꯕ ꯑꯣꯏꯅ ꯎꯍꯧꯕ ꯃꯤꯀꯨꯞꯁꯤꯒꯤ ꯃꯇꯥꯡꯗ ꯃꯤꯠꯌꯦꯡ ꯊꯝꯂꯝꯃꯤ꯫ ꯑꯞꯁꯔꯥꯒꯤ ꯑꯪꯀꯜꯅ ꯍꯥꯏꯈꯤꯕꯒꯤ ꯃꯇꯨꯡ ꯏꯟꯅ, ꯖꯨꯟꯒꯤ ꯇꯥꯡ 3ꯗ ꯃꯍꯥꯛꯅ ꯑꯞꯁꯔꯥꯕꯨ ꯁꯝꯁꯥꯕꯥꯗ ꯕꯁ ꯁ꯭ꯇꯦꯟꯒꯤ ꯑꯝꯕꯦꯗꯀꯔꯅ ꯂꯩꯔꯤꯕ ꯃꯨꯔꯇꯤꯁꯤꯒꯤ ꯃꯅꯥꯛꯇ ꯗ꯭ꯔꯣꯞ ꯇꯧꯔꯝꯕꯅꯤ꯫ ꯑꯪꯀꯜꯁꯤꯅ ꯑꯞꯁꯔꯥꯕꯨ ꯎꯍꯧꯕ ꯑꯔꯣꯏꯕ ꯃꯤꯁꯛꯅꯤ ꯑꯃꯁꯨꯡ ꯑꯪꯀꯜꯁꯤꯒꯤ ꯃꯇꯨꯡ ꯏꯟꯅ ꯑꯞꯁꯔꯥ ꯚꯗ꯭ꯔꯥꯆꯂꯝꯗ ꯃꯔꯨꯞꯁꯤꯡꯒ ꯇ꯭ꯔꯤꯞ ꯑꯃ ꯆꯠꯇꯧꯔꯤꯕꯅꯤ꯫ ꯄꯨꯂꯤꯁꯅ ꯇ꯭ꯔꯤꯞ ꯑꯁꯤꯗ ꯑꯞꯁꯔꯥꯒ ꯆꯠꯃꯤꯟꯅꯒꯅꯤ ꯍꯥꯏꯔꯤꯕ ꯃꯔꯨꯞꯁꯤꯡ ꯑꯁꯤꯗ ꯋꯥꯔꯤ ꯋꯥꯇꯥꯏ ꯇꯧꯔꯝꯃꯤ꯫ ꯑꯞꯁꯔꯥꯒꯤ ꯊꯧꯗꯣꯛꯁꯤꯒꯤ ꯃꯇꯥꯡꯗ ꯋꯥꯔꯤ ꯄꯨꯝꯕ ꯂꯤꯔꯝꯃꯤ꯫ ꯃꯇꯝꯁꯤꯗ ꯃꯔꯨꯞꯁꯤꯡ ꯑꯁꯤꯅ ꯃꯈꯣꯏꯗꯤ ꯚꯗ꯭ꯔꯥꯆꯂꯝ ꯆꯠꯄꯒꯤ ꯄ꯭ꯂꯥꯟ ꯑꯃꯠꯇ ꯂꯩꯇꯦ, ꯆꯠꯈꯤꯕꯁꯨ ꯂꯩꯇꯦ ꯍꯥꯏꯔꯝꯃꯤ꯫ ꯃꯔꯨꯞ ꯃꯌꯥꯝꯁꯤꯒ ꯊꯥꯅꯈꯤꯕ ꯃꯦꯁꯦꯖꯁꯤꯡ ꯆꯦꯛ ꯇꯧꯔꯕ ꯃꯇꯨꯡ, ꯇ꯭ꯔꯤꯞꯀꯤ ꯃꯇꯥꯡꯁꯤ ꯑꯇꯣꯞꯄ ꯃꯔꯨꯞ ꯀꯌꯥꯗꯒꯤꯁꯨ ꯀꯟꯐꯥꯔꯝ ꯇꯧꯔꯕ ꯃꯇꯨꯡꯗ ꯄꯨꯂꯤꯁꯅ ꯈꯪꯂꯝꯃꯤ ꯃꯗꯨꯗꯤ ꯃꯔꯨꯞꯁꯤꯡ ꯑꯁꯤꯅ ꯍꯥꯏꯔꯤꯕꯁꯤ ꯑꯆꯨꯝꯕ ꯋꯥꯐꯝꯅꯤ꯫ ꯍꯧꯖꯤꯛ ꯊꯣꯔꯛꯂꯤꯕ ꯋꯥꯍꯪꯗꯤ, ꯑꯞꯁꯔꯥꯅ ꯚꯗ꯭ꯔꯥꯆꯂꯝ ꯆꯠꯇꯧꯔꯤꯅꯤ ꯍꯥꯏꯅ ꯃꯍꯥꯛꯀꯤ ꯐꯦꯃꯤꯂꯤꯗ ꯃꯆꯤꯟ ꯊꯤꯖꯤꯜꯂꯤꯕꯁꯤꯅ ꯀꯔꯤꯒꯤꯅꯣ? ꯄꯨꯂꯤꯁꯅ ꯑꯞꯁꯔꯥꯒꯤ ꯐꯣꯟ ꯇ꯭ꯔꯦꯛ ꯇꯧꯔꯝꯃꯤ, ꯑꯗꯨꯕꯨ ꯁ꯭ꯋꯤꯆ ꯑꯣꯐ ꯍꯥꯏꯔꯛꯂꯝꯃꯤ꯫ ꯑꯔꯣꯏꯕ ꯂꯣꯀꯦꯁꯟꯁꯤꯗꯤ ꯑꯞꯁꯔꯥꯅ ꯃꯥꯡꯈꯤꯕ ꯕꯁ ꯁ꯭ꯇꯦꯟꯁꯤꯒꯤ ꯑꯀꯣꯏꯕꯁꯤꯗ ꯑꯣꯏꯔꯝꯃꯤ꯫ ꯐꯣꯟ ꯊꯑꯣꯏꯅ ꯑꯞꯁꯔꯥꯅ ꯑꯣꯐ ꯇꯧꯔꯒ ꯊꯝꯃꯤꯔꯥ ꯅꯠꯇ꯭ꯔꯒꯅ ꯃꯤꯅ ꯃꯥꯒꯤ ꯐꯣꯟꯁꯤ ꯑꯣꯐ ꯇꯧꯔꯒ ꯂꯪꯊꯣꯛꯈ꯭ꯔꯕ ꯖꯥꯠꯂꯥ? ꯀꯔꯤꯒꯨꯝꯕ ꯑꯞꯁꯔꯥꯅ ꯕꯁ ꯁ꯭ꯇꯦꯟꯗꯒꯤ ꯆꯦꯟꯈꯤꯕ ꯑꯣꯏꯔꯒꯗꯤ ꯃꯍꯥꯛꯁꯤ ꯕꯁ ꯁ꯭ꯇꯦꯟꯗ ꯂꯩꯔꯦ, ꯂꯧꯕ ꯂꯥꯛꯑꯣ ꯍꯥꯏꯅ ꯀꯣꯜ ꯇꯧꯕ ꯌꯥꯕꯒꯤ ꯑꯣꯏꯊꯣꯛꯄꯁꯨ ꯂꯩ꯫ ꯃꯇꯥꯡꯁꯤꯗꯒꯤ ꯄꯨꯂꯤꯁꯅ ꯑꯞꯁꯔꯥꯒꯤ ꯀꯣꯜ ꯗꯤꯇꯦꯜꯁ ꯔꯦꯀꯣꯔꯗ ꯂꯧꯊꯣꯛꯄꯗ ꯅꯝꯕꯔ ꯑꯃ ꯍꯟꯖꯟ ꯍꯟꯖꯟ ꯀꯣꯜ ꯇꯧꯈꯤꯕꯒꯤ ꯄꯨꯂꯤꯁꯅ ꯎꯕ ꯐꯪꯂꯝꯃꯤ꯫ ꯌꯥꯝꯅ ꯇꯣꯏꯅ ꯇꯣꯏꯅ ꯀꯣꯜ ꯇꯧꯅꯕ, ꯋꯥꯔꯤ ꯀꯨꯏꯅ ꯁꯥꯡꯅ ꯁꯥꯕ, ꯃꯔꯨꯑꯣꯏꯅ ꯑꯊꯦꯡꯕ ꯑꯍꯤꯡꯒꯤ ꯃꯇꯝꯗꯅ ꯋꯥꯔꯤꯁꯦ ꯀꯨꯏꯅ ꯁꯥꯕ ꯄꯨꯂꯤꯁꯅ ꯎꯔꯝꯃꯤ꯫ ꯃꯍꯥꯛꯅ ꯋꯥꯔꯤ ꯇꯧꯔꯤꯕꯁꯤ ꯏꯆꯝ ꯆꯝꯅ ꯆꯨꯝꯅꯒꯤ ꯈꯪꯅꯕ ꯃꯤ ꯑꯃ ꯅꯠꯇꯦ, ꯑꯞꯁꯔꯥꯒꯤ ꯄꯨꯟꯁꯤꯒꯤ ꯌꯥꯝꯅ ꯃꯔꯨ ꯑꯣꯏꯕ ꯃꯤꯑꯣꯏ ꯑꯃꯈꯛꯅꯤ꯫ ꯄꯨꯂꯤꯁꯅ ꯒ꯭ꯌꯥꯟ ꯇꯥꯗꯕ ꯋꯥꯐꯝ ꯑꯃꯗꯤ ꯀꯔꯤꯅꯣ ꯍꯥꯏꯔꯒ ꯑꯞꯁꯔꯥꯒ ꯈꯪꯅ ꯆꯥꯟꯅꯕ ꯃꯤꯑꯣꯏ ꯑꯃ ꯂꯩ ꯍꯥꯏꯕꯁꯤ ꯃꯍꯥꯛꯀꯤ ꯐꯦꯃꯤꯂꯤꯗꯒꯤ ꯑꯣꯏꯔꯣ ꯅꯠꯇ꯭ꯔꯒꯅ ꯃꯔꯨꯞ ꯃꯄꯥꯡꯗꯒꯤ ꯑꯣꯏꯔꯣ ꯄꯨꯂꯤꯁꯇ ꯍꯥꯏꯗ꯭ꯔꯤꯕ ꯀꯔꯤꯒꯤꯅꯣ ꯍꯥꯏꯕꯁꯤꯅꯤ꯫ ꯄꯨꯂꯤꯁꯅ ꯐꯪꯂꯤꯕ ꯅꯝꯕꯔ ꯑꯁꯤꯗ ꯃꯤꯠꯌꯦꯡ ꯊꯝꯕ ꯍꯧꯔꯝꯃꯤ꯫ ꯅꯝꯕꯔꯁꯤꯒꯤ ꯗꯤꯇꯦꯜꯁ ꯂꯧꯊꯣꯛꯄꯗ ꯄꯨꯂꯤꯁꯅ ꯐꯪꯂꯤꯕ ꯃꯤ ꯃꯃꯤꯡ ꯑꯁꯤꯅ ꯑꯞꯁꯔꯥ ꯃꯥꯡꯕꯒꯤ ꯀꯦꯁꯁꯤ ꯃꯊꯛ ꯃꯈꯥ ꯑꯣꯟꯊꯣꯛꯍꯜꯂꯝꯃꯤ꯫ ꯍꯥꯏꯔꯤꯕ ꯅꯝꯕꯔꯁꯤ ꯑꯇꯩ ꯀꯅꯥꯒꯤꯁꯨ ꯅꯠꯇꯦ, ꯄꯨꯖꯥꯔꯤ, ꯄ꯭ꯔꯤꯁ ꯑꯃꯒꯤꯅꯤ꯫ ꯅꯨꯄꯥꯁꯤꯒꯤ ꯃꯤꯡ ꯑꯌꯥꯒꯤꯔꯤ ꯚꯦꯟꯀꯠ ꯁꯨꯔꯤꯌꯥ ꯁꯥꯏ ꯀ꯭ꯔꯤꯁꯅ ꯀꯧꯏ꯫ ꯁꯨꯔꯨꯅꯒꯔꯗ ꯂꯩꯕ ꯃꯟꯗꯤꯔ ꯑꯃꯒꯤ ꯄꯨꯖꯥꯔꯤꯅꯤ꯫ ꯍꯥꯏꯔꯤꯕ ꯄꯨꯖꯥꯔꯤꯁꯤꯅꯤ ꯑꯞꯁꯔꯥꯒꯤ ꯃꯃꯥꯒ ꯄꯨꯟꯅ ꯌꯥꯝꯅ ꯂꯥꯞꯅꯕ ꯔꯤꯂꯦꯇꯤꯚꯁ ꯑꯃꯒꯤ ꯑꯪꯀꯜ ꯁꯥꯗꯨꯅ ꯄꯨꯂꯤꯁꯇ ꯔꯤꯄꯣꯔꯠ ꯏꯕ ꯂꯥꯛꯈꯤꯕꯅꯤ꯫ ꯑꯗꯨꯒ ꯈ꯭ꯋꯥꯏꯗꯒꯤ ꯃꯔꯨꯑꯣꯏꯕ ꯋꯥꯐꯝ ꯑꯃꯅ, ꯍꯥꯏꯔꯤꯕ ꯃꯤꯑꯣꯏ ꯑꯁꯤꯅꯅꯤ ꯑꯞꯁꯔꯥ ꯑꯔꯣꯏꯕ ꯑꯣꯏꯅ ꯎꯈꯤꯕꯁꯨ꯫ ꯅꯥꯀꯜ ꯑꯃꯔꯣꯝꯗꯅ ꯅꯨꯄꯤ ꯑꯃ ꯃꯥꯡꯕ, ꯑꯗꯨꯒ ꯅꯥꯀꯜ ꯑꯃꯔꯣꯝꯗꯅ ꯔꯤꯂꯤꯖꯟꯒꯤ ꯃꯔꯤ ꯂꯩꯅꯕ ꯅꯨꯄꯥ ꯑꯃꯅ ꯃꯔꯤ ꯃꯇꯥꯅꯤꯁꯨ ꯍꯥꯏꯖꯕ ꯃꯈꯣꯏ ꯑꯅꯤꯒꯤ ꯃꯔꯛꯇ ꯋꯥꯔꯤ ꯇꯧꯅꯈꯤꯕ ꯀꯣꯜ ꯗꯤꯇꯦꯜꯁꯤꯅ ꯄꯨꯂꯤꯁꯁꯤ ꯄꯨꯡꯉꯥꯎ ꯉꯥꯎꯍꯜꯂꯝꯃꯤ꯫ ꯄꯨꯂꯤꯁꯅ ꯐꯪꯂꯤꯕ ꯏꯟꯐꯣꯔꯃꯦꯁꯟꯁꯤ ꯀꯣꯏꯟꯁꯤꯗꯦꯟꯁ ꯑꯃ ꯑꯣꯏꯗꯧꯔꯤꯕ꯭ꯔꯥ ꯅꯠꯇ꯭ꯔꯒꯅ ꯃꯁꯤꯒꯤ ꯃꯔꯨꯝꯗ ꯋꯥꯔꯤ ꯈꯔ ꯂꯩꯔꯝꯗꯧꯔꯤꯕ꯭ꯔꯥ? ꯑꯗꯨꯕꯨ ꯀꯣꯜ ꯗꯤꯇꯦꯜꯁ ꯑꯁꯤꯅ ꯄꯨꯂꯤꯁꯇ ꯃꯥꯏꯀꯩ ꯑꯃꯈꯛꯇꯤ ꯇꯥꯛꯂꯝꯃꯤ꯫ ꯍꯧꯖꯤꯛ ꯐꯥꯎꯕꯒꯤ ꯑꯣꯏꯅ ꯄꯨꯂꯤꯁꯇ ꯑꯞꯁꯔꯥꯗ ꯅꯨꯡꯉꯥꯏꯇꯕ ꯊꯧꯗꯣꯛ ꯑꯃ ꯊꯣꯛꯈ꯭ꯔꯦ ꯍꯥꯏꯕꯒꯤ ꯆꯞ ꯆꯥꯕ ꯑꯦꯚꯤꯗꯦꯟꯁ ꯑꯃꯠꯇ ꯂꯩꯇꯦ꯫ ꯄꯨꯂꯤꯁꯅ ꯈꯜꯂꯤꯕꯁꯤ ꯑꯞꯁꯔꯥ ꯍꯧꯖꯤꯛꯀꯤ ꯑꯣꯏꯅꯗꯤ ꯃꯁꯥꯅ ꯌꯥꯅ ꯃꯤꯑꯣꯏ ꯑꯃꯒ ꯆꯠꯈꯤꯕꯅꯤ ꯑꯃꯁꯨꯡ ꯃꯍꯥꯛꯀꯤ ꯑꯥꯏꯗꯦꯟꯇꯤꯇꯤ ꯍꯧꯖꯤꯛꯀꯤ ꯑꯣꯏꯅ ꯂꯣꯠꯂꯒ ꯊꯝꯕ ꯍꯥꯏꯕꯁꯤꯅꯤ꯫ ꯋꯥꯐꯝ ꯃꯌꯥꯝꯁꯤ ꯁꯣꯜꯐ ꯇꯧꯅꯕ ꯄꯨꯂꯤꯁꯅ ꯑꯞꯁꯔꯥꯕꯨ ꯑꯔꯣꯏꯕ ꯑꯣꯏꯅ ꯎꯈꯤꯕ ꯃꯐꯝꯁꯤꯒꯤ ꯃꯇꯥꯡꯗ ꯑꯃꯨꯛ ꯍꯟꯅ ꯁꯤꯟ ꯑꯃꯈꯛ ꯔꯤꯀ꯭ꯔꯤꯌꯦꯠ ꯇꯧꯅꯕ ꯍꯣꯠꯅꯔꯝꯃꯤ꯫ ꯄꯨꯂꯤꯁꯅ ꯁꯥꯏ ꯀ꯭ꯔꯤꯁꯅꯕꯨ ꯁ꯭ꯇꯦꯁꯟꯗ ꯀꯧꯔꯝꯃꯤ꯫ ꯑꯞꯁꯔꯥꯒꯤ ꯃꯇꯥꯡꯗ ꯋꯥꯍꯪ ꯇꯧꯕꯗ ꯃꯍꯥꯛꯅ ꯃꯃꯥꯡꯗ ꯍꯥꯏꯈꯤꯕ ꯋꯥꯔꯤꯁꯤꯃꯛ ꯍꯜꯂꯒ ꯍꯥꯏꯔꯝꯃꯤ꯫ ꯁꯥꯏ ꯀ꯭ꯔꯤꯁꯅꯒꯤ ꯃꯇꯨꯡ ꯏꯟꯅ ꯃꯈꯣꯏ ꯑꯅꯤꯁꯤ ꯄꯨꯡ 8:08:15 ꯁ꯭ꯋꯥꯏꯗ ꯌꯨꯝꯗꯒꯤ ꯊꯣꯔꯛꯄꯅꯤ꯫ ꯃꯁꯤꯒꯤ ꯃꯇꯨꯡ ꯁꯝꯁꯥꯕꯥꯗ ꯕꯁ ꯁ꯭ꯇꯦꯟꯒꯤ ꯑꯝꯕꯦꯗꯀꯔꯒꯤ ꯁ꯭ꯇꯦꯆꯨ ꯃꯅꯥꯛꯇ ꯃꯍꯥꯛꯄꯨ ꯊꯥꯗꯔꯝꯃꯤ꯫ ꯑꯞꯁꯔꯥ ꯚꯗ꯭ꯔꯥꯆꯂꯝ ꯆꯠꯂꯤꯕꯅꯤ꯫ ꯃꯁꯤꯒꯤ ꯃꯇꯨꯡ ꯃꯍꯥꯛꯀ ꯄꯥꯎ ꯑꯃꯠꯇ ꯐꯥꯎꯅꯗ꯭ꯔꯦ꯫ ꯑꯩꯈꯣꯏꯅ ꯀꯣꯜ ꯇꯧꯕꯁꯨ ꯄꯥꯏꯗ꯭ꯔꯦ, ꯃꯥꯅ ꯇꯧꯔꯛꯄꯁꯨ ꯂꯩꯇꯦ꯫ ꯑꯞꯁꯔꯥ ꯑꯗꯨꯝ ꯃꯥꯡꯈ꯭ꯔꯦ ꯍꯥꯏꯔꯝꯃꯤ꯫ ꯄꯨꯂꯤꯁꯅ ꯍꯟꯖꯤꯟ ꯍꯟꯖꯤꯟ ꯁꯥꯏ ꯀ꯭ꯔꯤꯁꯅꯗ ꯑꯁꯦꯡꯕ ꯍꯥꯏꯅꯕ ꯙꯝꯀꯤ ꯇꯧꯔꯕꯁꯨ ꯃꯃꯥꯡꯗ ꯍꯥꯏꯈꯤꯕ ꯋꯥꯔꯤꯁꯤ ꯍꯟꯖꯤꯟ ꯍꯟꯖꯤꯟ ꯑꯗꯨꯝ ꯍꯥꯏꯔꯒ ꯂꯩꯔꯝꯃꯤ꯫ ꯃꯥꯒꯤ ꯃꯑꯣꯡꯁꯤ ꯋꯥꯔꯤꯁꯤ ꯍꯥꯟꯅ ꯕꯥꯏ ꯍꯥꯔꯠ ꯇꯧꯔꯒ ꯂꯤꯔꯛꯄ ꯋꯥꯔꯤꯒꯤ ꯃꯑꯣꯡꯗꯅꯤ ꯄꯨꯂꯤꯁꯇ ꯇꯝꯂꯤꯕꯁꯤ꯫ ꯑꯗꯨꯕꯨ ꯃꯍꯥꯛꯅ ꯋꯥꯔꯤꯁꯤ ꯆꯞ ꯃꯥꯟꯅꯅ ꯍꯟꯖꯤꯟ ꯍꯟꯖꯤꯟ ꯂꯤꯕ ꯑꯁꯤꯅ ꯁꯥꯏ ꯀ꯭ꯔꯤꯁꯅ ꯑꯞꯁꯔꯥꯕꯨ ꯑꯔꯣꯏꯕ ꯎꯍꯧꯕ ꯃꯤꯑꯣꯏ ꯑꯃ ꯍꯥꯏꯕꯗꯤ ꯋꯤꯠꯅꯦꯁ ꯑꯣꯏꯔꯝꯕꯗꯒꯤ ꯊꯧꯗꯣꯛꯁꯤꯒꯤ ꯃꯇꯥꯡꯗ ꯁꯁꯄꯦꯛ ꯑꯃ ꯇꯞꯅ ꯇꯞꯅ ꯑꯣꯏꯍꯜꯂꯛꯂꯝꯃꯤ꯫ ꯄꯨꯂꯤꯁꯅꯁꯨ ꯄꯨꯖꯥꯔꯤ ꯑꯃꯒ ꯑꯦꯛꯇꯤꯡꯒꯤ ꯂꯝꯁꯤꯗ ꯃꯥꯏ ꯄꯥꯛꯅꯕ ꯍꯣꯠꯅꯔꯤꯕꯤ ꯅꯨꯄꯤ ꯑꯃꯒ ꯋꯥꯔꯤ ꯋꯥꯇꯥꯏ ꯀꯨꯏꯅ ꯀꯨꯏꯅ ꯇꯧꯕ ꯃꯌꯥꯝꯁꯤ ꯎꯔꯒ ꯆꯤꯡꯅꯕ ꯑꯃꯈꯛꯇꯤ ꯐꯥꯎꯔꯝꯃꯤ꯫ ꯑꯗꯨꯕꯨ ꯃꯤꯑꯣꯏ ꯑꯅꯤ ꯋꯥꯔꯤ ꯁꯥꯟꯅꯕꯁꯤ ꯀ꯭ꯔꯥꯏꯝ ꯑꯃ ꯅꯠꯇꯦ꯫ ꯋꯥꯔꯤ ꯁꯥꯟꯅꯕꯗ ꯑꯔꯥꯟꯕ ꯀꯔꯤꯁꯨ ꯂꯩꯇꯦ꯫ ꯄꯨꯖꯥꯔꯤꯕꯨ ꯑꯣꯏꯒꯦꯔꯥ, ꯑꯦꯁꯄꯥꯌꯔꯤꯡ ꯑꯦꯛꯇ꯭ꯔꯦꯁꯄꯨ ꯑꯣꯏꯒꯦꯔꯥ, ꯀꯅꯥꯅ ꯈꯪꯕ ꯄꯨꯖꯥꯔꯤꯁꯤꯅ ꯑꯞꯁꯔꯥꯕꯨ ꯋꯥꯈꯜ ꯁꯥꯟꯇꯤ ꯐꯪꯅꯕ ꯂꯥꯏꯅꯤꯡ ꯂꯥꯏꯁꯣꯟꯒꯤ ꯃꯇꯥꯡꯁꯤꯗ ꯂꯝꯖꯤꯡ ꯂꯝꯇꯥꯛꯄꯤꯕ ꯑꯣꯏꯔꯝꯕꯁꯨ꯫ ꯅꯥꯀꯜ ꯑꯃꯔꯣꯝꯗꯅ ꯁꯥꯏ ꯀ꯭ꯔꯤꯁꯅꯅ ꯑꯞꯁꯔꯥꯒ ꯅꯨꯡꯁꯤꯅꯔꯦ ꯍꯥꯏꯅ ꯈꯜꯂꯒꯁꯨ ꯃꯍꯥꯛꯅ ꯐꯠꯇꯕ ꯑꯃ ꯇꯧꯈ꯭ꯔꯦ ꯍꯥꯏꯕꯁꯤ ꯀꯃꯥꯏꯅ ꯄꯨꯂꯤꯁꯅ ꯄ꯭ꯔꯨꯐ ꯇꯧꯒꯗꯧꯔꯤ? ꯌꯥꯝꯅ ꯏꯀꯥꯏ ꯈꯨꯝꯅꯅꯤꯡꯉꯥꯏ ꯑꯣꯏꯕ ꯄꯨꯖꯥꯔꯤ ꯑꯃꯗ ꯆꯤꯡꯅꯕ, ꯃꯈꯣꯏ ꯑꯅꯤꯒꯤ ꯃꯔꯨꯞ ꯑꯣꯏꯕꯒꯤ ꯃꯔꯤ, ꯅꯨꯡꯁꯤꯅꯕꯒꯤ ꯃꯔꯤꯒꯤ ꯃꯇꯥꯡꯗ ꯄꯨꯂꯤꯁꯅ ꯊꯤꯗꯣꯛꯅꯕ ꯍꯣꯠꯅꯔꯤꯕꯁꯤ ꯑꯆꯨꯝꯕ ꯈꯣꯡꯊꯥꯡ ꯑꯃ ꯑꯣꯏꯗꯧꯔꯤꯕ꯭ꯔꯥ? ꯑꯗꯨꯕꯨ ꯄꯨꯂꯤꯁꯅ ꯃꯈꯣꯏ ꯑꯅꯤꯒꯤ ꯃꯔꯤꯁꯤꯗ ꯀꯥ ꯍꯦꯟꯅ ꯃꯤꯠꯌꯦꯡ ꯆꯪꯂꯨꯗꯦ ꯑꯃꯁꯨꯡ ꯑꯞꯁꯔꯥꯒꯤ ꯂꯥꯏꯐꯀꯤ ꯃꯇꯥꯡꯗ ꯃꯅꯨꯡ ꯍꯟꯖꯤꯟꯅ ꯌꯦꯡꯂꯨꯕꯗ ꯊꯃꯣꯏ ꯁꯣꯛꯅꯤꯡꯉꯥꯏ ꯑꯣꯏꯕ ꯋꯥꯔꯤ ꯑꯃꯈꯛ ꯐꯪꯂꯝꯃꯤ꯫ ꯄꯨꯖꯥꯔꯤꯁꯤꯒ ꯑꯞꯁꯔꯥꯒ ꯃꯁꯛ ꯈꯪꯅꯔꯛꯂꯤꯕꯁꯤ ꯈꯔꯗꯤ ꯀꯨꯏꯔꯦ꯫ ꯏꯍꯥꯟ ꯍꯥꯟꯕ ꯑꯣꯏꯅ ꯑꯞꯁꯔꯥ ꯑꯃꯁꯨꯡ ꯃꯍꯥꯛꯀꯤ ꯃꯃꯥ ꯑꯔꯨꯅꯥ ꯁꯣꯛ 2022ꯗ ꯁꯔꯨꯅꯒꯔꯗ ꯂꯥꯛꯂꯕ ꯃꯇꯨꯡ, ꯃꯃꯥ ꯑꯔꯨꯅꯥ ꯑꯁꯤ ꯇꯦꯝꯄꯜꯁꯤꯗ ꯂꯥꯏ ꯈꯨꯔꯨꯝꯕ ꯇꯣꯏꯅ ꯇꯣꯏꯅ ꯆꯠꯂꯤ꯫ ꯃꯁꯤꯒꯤ ꯃꯇꯨꯡ ꯑꯞꯁꯔꯥꯁꯨ ꯃꯃꯥꯒ ꯑꯗꯨꯝ ꯂꯥꯛꯃꯤꯟꯅꯔꯝꯃꯤ꯫ ꯃꯐꯝꯁꯤꯗ ꯁꯥꯏ ꯀ꯭ꯔꯤꯁꯅꯒ ꯁꯛ ꯃꯥꯏ ꯈꯪꯅꯈꯤꯕꯅꯤ꯫ ꯁꯣꯛ 2022ꯗ ꯃꯈꯣꯏ ꯑꯅꯤꯁꯤ ꯒꯨꯖꯔꯥꯠ ꯑꯃꯁꯨꯡ ꯁꯣꯝꯅꯥꯊꯇ ꯃꯔꯨꯞ ꯈꯔꯒ ꯂꯣꯏꯅꯅ ꯃꯟꯗꯤꯔꯁꯤꯡꯗ ꯂꯥꯏ ꯈꯨꯔꯨꯝꯂꯨꯅꯕ ꯆꯠꯂꯝꯃꯤ꯫ ꯑꯗꯨꯕꯨ ꯍꯥꯏꯔꯤꯕ ꯏꯟꯐꯣꯔꯃꯦꯁꯟ ꯃꯌꯥꯝꯁꯤ ꯂꯧꯊꯣꯛꯂꯒ ꯄꯨꯂꯤꯁꯅ ꯎꯠꯅꯤꯡꯂꯤꯕꯁꯤ ꯀꯔꯤꯅꯣ? ꯄꯨꯂꯤꯁꯅ ꯁꯥꯏ ꯀ꯭ꯔꯤꯁꯅꯒꯤ ꯃꯥꯒꯤ ꯍꯧꯈꯤꯕ ꯄꯨꯟꯁꯤꯒꯤ ꯃꯇꯥꯡꯗꯁꯨ ꯆꯦꯛ ꯇꯧꯔꯝꯃꯤ, ꯑꯗꯨꯕꯨ ꯑꯃꯨꯕ ꯗꯥꯛ ꯑꯃꯠꯇ ꯂꯩꯕ ꯊꯦꯡꯅꯔꯝꯗꯦ꯫ ꯀ꯭ꯔꯤꯃꯤꯅꯦꯜ ꯔꯦꯀꯣꯔꯗꯁꯨ ꯑꯃꯠꯇ ꯂꯩꯔꯝꯗꯦ꯫ ꯃꯤꯌꯥꯝ ꯃꯔꯛꯇ ꯃꯍꯥꯛꯁꯤ ꯇꯦꯝꯄꯜꯗ ꯁꯦꯕꯥ ꯇꯧꯔꯒ ꯂꯩꯕꯅꯤ꯫ ꯁꯥꯏ ꯀ꯭ꯔꯤꯁꯅ ꯂꯥꯏꯔꯤꯛ ꯂꯥꯏꯁꯨꯒꯤ ꯃꯉꯥꯜꯁꯨ ꯐꯖꯅ ꯐꯪꯂꯕ ꯃꯤꯑꯣꯏ ꯑꯃꯅꯤ꯫ ꯃꯦꯗꯤꯌꯥ ꯔꯤꯄꯣꯔꯠ ꯈꯔꯒꯤ ꯃꯇꯨꯡ ꯏꯟꯅ ꯃꯍꯥꯛꯁꯤ MBA ꯂꯣꯏꯁꯤꯟꯗꯨꯅ ꯊꯕꯛ ꯇꯧꯗꯨꯅ ꯄꯩꯁꯥꯁꯨ ꯃꯔꯥꯡ ꯀꯥꯏꯅ ꯑꯗꯨꯝ ꯇꯥꯜꯂꯤ ꯍꯥꯏꯅ ꯄꯜꯂꯤ꯫ ꯃꯁꯤꯒꯤ ꯃꯇꯨꯡ ꯃꯟꯗꯤꯔ ꯁꯥꯕꯒꯤ ꯀꯟꯇ꯭ꯔꯦꯛꯁꯨ ꯃꯍꯥꯛꯅ ꯂꯧꯕꯅꯤ꯫ ꯃꯁꯤꯒꯤ ꯃꯇꯨꯡ ꯄꯨꯖꯥꯔꯤ ꯑꯣꯏꯅ ꯂꯩꯕꯅꯤ꯫ ꯃꯍꯥꯛꯀꯤ ꯂꯣꯏꯅꯕꯤ ꯂꯩ, ꯃꯆꯥ ꯑꯃꯁꯨ ꯂꯩ꯫ ꯄꯨꯂꯤꯁꯅ ꯃꯤꯑꯣꯏ ꯀꯌꯥ ꯑꯃꯗ ꯁꯥꯏ ꯀ꯭ꯔꯤꯁꯅꯒꯤ ꯃꯇꯥꯡꯗ ꯍꯪꯂꯝꯃꯤ꯫ ꯇꯞꯅ ꯇꯞꯅ ꯋꯥꯐꯝ ꯀꯌꯥ ꯑꯃ ꯃꯥꯡꯗ ꯊꯣꯔꯛꯄ ꯍꯧꯔꯝꯃꯤ꯫ ꯑꯞꯁꯔꯥꯕꯨ ꯃꯁꯛ ꯈꯪꯕ ꯃꯤꯑꯣꯏꯁꯤꯡꯅ ꯃꯍꯥꯛꯁꯤ ꯀꯅꯥꯒꯨꯝꯕ ꯑꯃꯒ ꯃꯔꯤ ꯂꯩꯅꯩ ꯍꯥꯏꯕꯁꯤ ꯈꯪꯉꯤ, ꯑꯗꯨꯕꯨ ꯅꯨꯄꯥꯁꯦ ꯀꯅꯥꯅꯣ, ꯀꯔꯤ ꯇꯧꯏ ꯍꯥꯏꯕꯗꯤ ꯃꯈꯣꯏꯅ ꯈꯪꯗꯦ꯫ ꯑꯗꯨꯕꯨ ꯑꯞꯁꯔꯥ ꯃꯤꯑꯣꯏ ꯑꯁꯤꯒ ꯅꯨꯃꯤꯠ ꯆꯨꯞꯄ ꯋꯥꯔꯤ ꯋꯥꯇꯥꯏꯗꯤ ꯇꯧꯔꯒ ꯑꯗꯨꯝ ꯂꯩ꯫ ꯄꯨꯂꯤꯁꯅ ꯑꯞꯁꯔꯥꯕꯨ ꯑꯔꯣꯏꯕ ꯎꯈꯤꯕ ꯑꯦꯔꯤꯌꯥꯁꯤꯒꯤ ꯑꯀꯣꯏꯕꯗ ꯂꯩꯕ CCTV ꯀꯦꯃꯦꯔꯥꯒꯤ ꯐꯨꯇꯦꯖꯁꯤꯡ ꯂꯧꯊꯣꯛꯇꯨꯅ ꯆꯦꯛ ꯇꯧꯕ ꯍꯧꯔꯝꯃꯤ꯫ ꯒꯂꯤ ꯂꯣꯏꯅꯃꯛ, ꯀꯣꯔꯅꯔ ꯂꯣꯏꯅꯃꯛ ꯆꯪꯐꯝ ꯊꯣꯛꯐꯝ ꯂꯣꯏꯅꯃꯛ ꯄꯨꯂꯤꯁꯅ ꯆꯦꯛ ꯇꯧꯔꯝꯃꯤ꯫ ꯁꯣꯛ 2023ꯒꯤ ꯖꯨꯟꯒꯤ ꯇꯥꯡ 3ꯗ ꯃꯃꯩꯊꯪꯗ ꯑꯞꯁꯔꯥꯁꯤ ꯐꯨꯇꯦꯖꯇ ꯎꯕ ꯐꯪꯂꯝꯃꯤ꯫ CCTV footage ꯑꯃꯗ ꯑꯌꯨꯛꯀꯤ ꯄꯨꯡ 8ꯒꯤ ꯃꯤꯅꯤꯠ 15ꯗ ꯑꯞꯁꯔꯥ ꯁꯥꯏ ꯀ꯭ꯔꯤꯁꯅꯒꯤ ꯒꯥꯔꯤꯗ ꯇꯣꯡꯗꯨꯅ ꯀꯗꯥꯏꯗꯅꯣ ꯑꯃ ꯆꯠꯄꯗꯨ ꯎꯔꯝꯃꯤ꯫ ꯑꯗꯨꯕꯨ ꯋꯥꯐꯝꯁꯤꯗꯤ ꯁꯥꯏ ꯀ꯭ꯔꯤꯁꯅꯅ ꯃꯃꯥꯡꯗ ꯄꯨꯂꯤꯁꯇ ꯍꯥꯏꯈ꯭ꯔꯕꯅꯤ꯫ ꯑꯗꯨꯕꯨ ꯕꯁ ꯁ꯭ꯇꯦꯁꯟꯁꯤꯗꯒꯤ ꯑꯞꯁꯔꯥ ꯃꯐꯝ ꯑꯃꯗ ꯆꯠꯈꯤ ꯍꯥꯏꯕꯒꯤ ꯑꯦꯚꯤꯗꯦꯟꯁ ꯑꯃꯠꯇ ꯐꯪꯂꯝꯗꯦ꯫ ꯃꯐꯝꯁꯤꯒꯤ CCTV ꯐꯨꯇꯦꯖꯇ ꯑꯞꯁꯔꯥ ꯕꯁꯇ ꯇꯣꯡꯈꯤꯕꯒꯤ ꯐꯨꯇꯦꯖ ꯑꯃꯠꯇ ꯐꯪꯂꯝꯗꯦ꯫ ꯄꯨꯂꯤꯁꯀꯤ ꯃꯐꯝꯗ ꯋꯥꯐꯝ ꯑꯍꯨꯝꯈꯛ ꯂꯩ꯫ ꯑꯃꯅ ꯃꯥꯡꯂꯤꯕꯤ ꯑꯞꯁꯔꯥ, ꯑꯅꯤꯁꯨꯕꯅ ꯊꯧꯗꯣꯛꯁꯤꯒꯤ ꯃꯇꯥꯡꯗ ꯁꯁꯄꯦꯛ ꯑꯣꯏꯔꯤꯕ ꯁꯥꯏ ꯀ꯭ꯔꯤꯁꯅ ꯑꯃꯁꯨꯡ ꯑꯍꯨꯝꯁꯨꯕꯅ ꯃꯈꯣꯏ ꯑꯅꯤ ꯄꯨꯟꯅ ꯎꯈꯤꯕ CCTV ꯐꯨꯇꯦꯖꯁꯤꯅꯤ꯫ ꯌꯨꯝꯗꯒꯤ ꯄꯨꯡ 8ꯒꯤ ꯃꯤꯅꯤꯠ 15ꯗ ꯊꯣꯛꯂꯕ ꯃꯇꯨꯡ ꯑꯞꯁꯔꯥꯁꯤ ꯃꯥꯡꯈ꯭ꯔꯦ꯫ ꯕꯁ ꯁ꯭ꯇꯦꯟꯗ ꯑꯞꯁꯔꯥ ꯃꯐꯝ ꯀꯩꯗꯁꯨ ꯎꯕ ꯐꯪꯈꯤꯗꯕ ꯃꯌꯥꯝꯁꯤꯗ ꯀꯔꯤꯒꯨꯝꯕ ꯑꯍꯣꯕ ꯈꯔꯗꯤ ꯏꯆꯥꯎ ꯆꯥꯎꯅ ꯂꯩꯔꯤ꯫ ꯄꯨꯖꯥꯔꯤꯁꯤꯗ ꯆꯤꯡꯅꯕ ꯇꯥꯔꯒꯁꯨ ꯑꯦꯚꯤꯗꯦꯟꯁ ꯑꯃꯠꯇ ꯌꯥꯎꯗꯅ ꯑꯦꯛꯁꯟ ꯂꯧꯕ ꯍꯥꯏꯕꯁꯤꯁꯨ ꯑꯔꯨꯕ ꯋꯥꯐꯝ ꯑꯃꯈꯛꯅꯤ꯫ ꯃꯁꯤꯒꯤ ꯃꯇꯨꯡꯗ ꯄꯨꯂꯤꯁꯅ ꯁꯥꯏ ꯀ꯭ꯔꯤꯁꯅꯕꯨ ꯇꯨꯃꯤꯟꯅ ꯃꯍꯥꯛꯀꯤ ꯈꯣꯡꯊꯥꯡ ꯀꯌꯥꯁꯤ ꯌꯦꯡꯁꯤꯟꯕ ꯍꯧꯏ ꯍꯥꯏꯅ ꯚꯦꯔꯤꯐꯥꯏꯗ ꯑꯣꯏꯗꯕ ꯄꯥꯎ ꯑꯃꯅ ꯄꯜꯂꯤ꯫ ꯃꯁꯤ ꯇꯧꯕꯒꯤ ꯃꯔꯝꯅ ꯃꯍꯥꯛꯁꯤ ꯀꯗꯥꯏꯗ ꯆꯠꯂꯤ, ꯀꯅꯥꯒ ꯎꯅꯩ, ꯀꯔꯤ ꯀꯔꯤ ꯇꯧꯔꯒ ꯂꯩ ꯍꯥꯏꯕ ꯃꯌꯥꯝꯁꯤ ꯈꯪꯅꯕꯅꯤ꯫ ꯑꯗꯨꯕꯨ ꯅꯨꯃꯤꯠ ꯀꯌꯥꯅꯤ ꯃꯍꯥꯛꯄꯨ ꯇꯨꯃꯤꯟꯅ ꯁꯦꯟꯅꯗꯨꯅ ꯂꯩꯕ ꯇꯥꯔꯒꯁꯨ ꯄꯨꯂꯤꯁꯅ ꯀꯔꯤ ꯑꯃꯠꯇ ꯁꯥꯏ ꯀ꯭ꯔꯤꯁꯅꯒꯤ ꯃꯥꯌꯣꯛꯇ ꯐꯪꯂꯝꯗꯦ꯫ ꯅꯣꯔꯃꯦꯜ ꯑꯣꯏꯅ ꯕꯤꯍꯦꯕ ꯇꯧꯔꯒ ꯂꯩ꯫ ꯃꯥꯒꯤ ꯆꯠꯐꯝ ꯊꯣꯛꯄ ꯊꯕꯛ ꯆꯠꯂꯤ, ꯃꯌꯨꯝꯗ ꯍꯜꯂꯛꯏ, ꯐꯦꯃꯤꯂꯤꯒ ꯄꯨꯟꯅ ꯅꯨꯡꯉꯥꯏꯅ ꯂꯩ, ꯆꯤꯡꯅꯅꯤꯡꯉꯥꯏ ꯑꯣꯏꯕ ꯑꯃꯠꯇ ꯎꯗꯦ꯫ ꯑꯗꯨꯕꯨ ꯈ꯭ꯋꯥꯏꯗꯒꯤ ꯆꯤꯡꯅꯅꯤꯡꯉꯥꯏ ꯑꯣꯏꯕ ꯋꯥꯐꯝ ꯑꯃꯗꯤ ꯃꯍꯥꯛꯅ ꯄꯨꯂꯤꯁꯇ ꯄꯤꯈꯤꯕ ꯋꯥꯔꯣꯜꯁꯤꯅꯤ꯫ ꯃꯍꯥꯛꯀꯤ ꯃꯇꯨꯡ ꯏꯟꯅꯗꯤ ꯑꯞꯁꯔꯥꯕꯨ ꯃꯍꯥꯛꯅ ꯁꯝꯁꯥꯕꯥꯗ ꯕꯁ ꯁ꯭ꯇꯦꯟꯗ ꯗ꯭ꯔꯣꯞ ꯇꯧꯈꯤ ꯍꯥꯏꯕꯅꯤ, ꯑꯗꯨꯕꯨ ꯕꯁ ꯁ꯭ꯇꯦꯟꯒꯤ CCTV ꯐꯨꯇꯦꯖꯇ ꯗ꯭ꯔꯣꯞ ꯇꯧꯔꯝꯕꯒꯤ ꯐꯨꯇꯦꯖ ꯑꯃꯠꯇ ꯐꯪꯂꯝꯗꯦ꯫ ꯄꯨꯂꯤꯁꯅ ꯇꯦꯛꯅꯤꯀꯦꯜ ꯑꯣꯏꯕ ꯑꯦꯚꯤꯗꯦꯟꯁ ꯃꯌꯥꯝꯁꯤ ꯈꯣꯝꯖꯤꯜꯂꯒ ꯁꯥꯏ ꯀ꯭ꯔꯤꯁꯅꯒꯤ ꯒꯥꯔꯤꯒꯤ ꯃꯨꯚꯃꯦꯟꯠꯁꯤ CCTVꯗ ꯌꯦꯡꯂꯝꯃꯤ꯫ ꯃꯇꯝꯁꯤꯗ ꯃꯍꯥꯛꯀꯤ ꯀꯥꯔꯁꯤ ꯖꯨꯟꯒꯤ ꯇꯥꯡ 3ꯒꯤ ꯅꯨꯃꯤꯗꯥꯡꯗ ꯁꯔꯨꯅꯒꯔꯗꯒꯤ ꯁꯝꯁꯥꯕꯥꯗꯀꯤ ꯃꯥꯏꯀꯩꯗ ꯆꯠꯄ ꯎꯔꯝꯃꯤ꯫ ꯃꯁꯤꯒꯤ ꯃꯇꯨꯡ ꯅꯔꯀꯨꯔꯥ ꯑꯦꯔꯤꯌꯥꯗꯁꯨ ꯆꯠꯄꯒꯤ ꯐꯨꯇꯦꯖ ꯈꯔ ꯐꯪꯂꯝꯃꯤ꯫ ꯑꯗꯨꯒ ꯃꯔꯨꯑꯣꯏꯕ ꯋꯥꯐꯝ ꯑꯃꯅ ꯑꯞꯁꯔꯥꯒꯤ ꯑꯔꯣꯏꯕ ꯃꯨꯚꯃꯦꯟꯠ, ꯑꯔꯣꯏꯕ ꯑꯣꯏꯅ ꯎꯈꯤꯕꯁꯨ ꯁꯥꯏ ꯀ꯭ꯔꯤꯁꯅꯒꯅꯤ꯫ ꯊꯧꯗꯣꯛ ꯑꯁꯤꯗ ꯁꯥꯏ ꯀ꯭ꯔꯤꯁꯅ ꯋꯤꯠꯅꯦꯁ ꯑꯣꯏꯗꯣꯏꯔꯥ, ꯁꯁꯄꯦꯛ ꯑꯣꯏꯗꯣꯏꯔꯥ, ꯑꯣꯏꯅꯤꯡꯕ ꯑꯃ ꯑꯣꯏꯖꯔꯒꯁꯨ ꯄꯨꯂꯤꯁꯅ ꯈꯪꯂꯝꯃꯤ ꯃꯗꯨꯗꯤ ꯁꯥꯏ ꯀ꯭ꯔꯤꯁꯅꯅ ꯀꯔꯤꯒꯨꯝꯕ ꯈꯔꯗꯤ ꯂꯣꯠꯁꯤꯜꯂꯒ ꯂꯩꯔꯤ ꯍꯥꯏꯕꯁꯤ꯫ ꯃꯃꯥꯡꯗ ꯄꯟꯖꯈꯤꯕ ꯁꯥꯏ ꯀ꯭ꯔꯤꯁꯅꯁꯤ ꯄꯨꯂꯤꯁꯅ ꯌꯦꯡꯁꯤꯜꯂꯒ ꯂꯩ ꯍꯥꯏꯖꯕꯗꯨ ꯌꯦꯡꯁꯤꯜꯂꯤꯉꯩ ꯃꯇꯝꯁꯤꯗ ꯑꯅꯧꯕ ꯄꯥꯎ ꯑꯃꯁꯨ ꯂꯥꯛꯂꯝꯃꯤ꯫ ꯄꯨꯂꯤꯁꯅ ꯖꯨꯟꯒꯤ ꯇꯥꯡ 6ꯁꯤꯗ ꯄꯨꯖꯥꯔꯤꯁꯤꯅ ꯑꯀꯛꯅꯕ ꯃꯐꯝ ꯑꯃꯗꯒꯤ ꯆꯤꯡ ꯂꯩꯕꯥꯛꯀꯨꯝꯕꯒꯤ ꯃꯆꯨ ꯑꯣꯏꯕ ꯂꯩꯕꯥꯛꯁꯦ ꯂꯧꯔꯒ ꯂꯥꯛꯄ ꯎꯔꯝꯃꯤ꯫ ꯍꯥꯏꯔꯤꯕ ꯃꯐꯝꯁꯤ ꯁꯔꯨꯅꯒꯔꯒꯤ MRO ꯑꯣꯐꯤꯁꯀꯤ ꯃꯅꯤꯡꯗ ꯂꯩꯕꯅꯤ꯫ ꯃꯍꯥꯛꯅ ꯄꯨꯖꯥꯔꯤ ꯑꯣꯏꯅ ꯂꯩꯔꯤꯕ ꯃꯟꯗꯤꯔꯁꯤꯒꯤ ꯃꯅꯥꯛꯁꯤꯃꯛꯇꯅꯤ꯫ ꯁꯥꯏ ꯀ꯭ꯔꯤꯁꯅꯅ ꯂꯩꯕꯥꯛꯁꯤ ꯀꯔꯤ ꯗꯔꯀꯥꯔꯒꯤ ꯂꯧꯔꯤꯕꯅꯣ? ꯃꯅꯥꯛ ꯅꯛꯄꯗ ꯂꯩꯕ ꯃꯤꯑꯣꯏꯁꯤꯡꯗ ꯋꯥꯔꯤ ꯇꯧꯕꯗ ꯃꯈꯨꯝ ꯌꯥꯎꯗꯕ ꯅꯥꯂꯥꯒꯤ ꯂꯥꯏꯟ ꯑꯃꯈꯛ ꯂꯩ꯫ ꯃꯐꯝꯁꯤꯗꯒꯤ ꯅꯝꯊꯤꯕ ꯃꯅꯝꯁꯤ ꯂꯥꯛꯄꯅ ꯄꯨꯖꯥꯔꯤꯁꯤꯅ ꯍꯥꯏꯔꯤꯕ ꯀꯣꯝꯁꯤ ꯃꯦꯟꯁꯤꯟꯅꯕ ꯂꯩꯕꯥꯛꯁꯤ ꯂꯪꯊꯕꯅꯤ ꯍꯥꯏꯔꯝꯃꯤ꯫ ꯍꯧꯖꯤꯛꯇꯤ ꯄꯨꯂꯤꯁꯅ ꯄꯨꯖꯥꯔꯤꯁꯤ ꯗꯥꯏꯔꯦꯛ ꯀꯤꯍꯟ ꯈꯪꯍꯟꯕꯒꯤ ꯃꯇꯝ ꯌꯧꯔꯦ ꯈꯟꯗꯨꯅ ꯖꯨꯟꯒꯤ ꯇꯥꯡ 9ꯗ ꯆꯨꯝꯅ ꯋꯥꯔꯤ ꯋꯥꯇꯥꯏ ꯇꯧꯁꯤ ꯍꯥꯏꯅ ꯄꯨꯂꯤꯁꯅ ꯁꯥꯏ ꯀ꯭ꯔꯤꯁꯅ ꯁ꯭ꯇꯦꯁꯟꯗ ꯀꯧꯔꯝꯃꯤ꯫ ꯋꯥꯍꯪ ꯄꯥꯎꯍꯪ ꯇꯧꯔꯝꯃꯤ꯫ ꯃꯍꯥꯛꯁꯨ ꯃꯃꯥꯡꯗ ꯍꯥꯏꯈꯤꯕ ꯋꯥꯐꯝ ꯃꯌꯥꯝꯁꯦ ꯍꯟꯖꯤꯟ ꯍꯟꯖꯤꯟ ꯍꯥꯏꯔꯒ ꯂꯩ, ꯑꯗꯨꯕꯨ ꯄꯨꯂꯤꯁꯅ ꯏꯟꯚꯦꯁꯇꯤꯒꯦꯁꯟꯗ ꯐꯪꯈꯤꯕ ꯀꯣꯜ ꯗꯤꯇꯦꯜꯁ ꯔꯦꯀꯣꯔꯗ ꯃꯌꯥꯝ, ꯑꯇꯣꯞꯄ ꯏꯟꯐꯣꯔꯃꯦꯁꯟ ꯀꯌꯥ ꯑꯃꯁꯨꯡ ꯄꯨꯖꯥꯔꯤꯅ ꯍꯥꯏꯔꯤꯕ ꯋꯥꯔꯤꯁꯤꯡꯗ ꯂꯩꯔꯤꯕ ꯑꯍꯣꯕ ꯃꯌꯥꯝꯁꯤ ꯄꯨꯂꯤꯁꯅ ꯃꯍꯥꯛꯀꯤ ꯃꯃꯥꯡꯗ ꯄꯨꯊꯣꯛꯇꯨꯅ ꯊꯝꯃꯝꯃꯤ꯫ ꯃꯁꯤꯒꯤ ꯃꯇꯨꯡ ꯄꯨꯖꯥꯔꯤꯒꯤ ꯃꯆꯤꯟ ꯊꯤꯕꯁꯤ ꯇꯞꯅ ꯇꯞꯅ ꯊꯣꯔꯛꯄ ꯍꯧꯔꯛꯂꯝꯃꯤ꯫ ꯄꯨꯂꯤꯁꯀ ꯃꯤꯠ ꯆꯥꯟꯅꯕ ꯉꯝꯂꯝꯗꯦ꯫ ꯃꯍꯥꯛꯀꯤ ꯄꯥꯎꯈꯨꯝꯗ ꯍꯟꯖꯟ ꯍꯟꯖꯟ ꯆꯦꯟꯖ ꯇꯧꯕ ꯍꯧꯔꯛꯂꯝꯃꯤ ꯑꯃꯁꯨꯡ ꯆꯞ ꯃꯥꯟꯅꯕ ꯋꯥꯍꯪ ꯑꯃꯗ ꯄꯥꯎꯈꯨꯝꯁꯦ ꯀꯌꯥ ꯊꯣꯛꯅ ꯄꯤꯕ ꯍꯧꯔꯛꯂꯝꯃꯤ꯫ ꯄꯨꯡ ꯀꯌꯥ ꯆꯪꯅ ꯋꯥꯍꯪ ꯇꯧꯔꯕ ꯃꯇꯨꯡ ꯃꯃꯩꯊꯪꯗ ꯁꯥꯏ ꯀ꯭ꯔꯤꯁꯅ ꯄꯨꯂꯤꯁꯀꯤ ꯃꯥꯡꯗ ꯃꯥꯏꯊꯤꯔꯝꯃꯤ, ꯃꯔꯣꯜ ꯂꯣꯟꯕ ꯍꯧꯔꯛꯂꯝꯃꯤ꯫ ꯍꯧꯖꯤꯛ ꯂꯤꯖꯔꯛꯀꯗꯧꯔꯤꯕ ꯋꯥꯔꯤꯁꯤ ꯅꯨꯡꯁꯤ ꯅꯨꯡꯉꯣꯟꯒꯤ ꯃꯔꯤ ꯑꯃꯒꯤ ꯅꯠꯇꯦ꯫ ꯑꯗꯨꯝ ꯑꯣꯏꯅꯃꯛ ꯑꯀꯤꯕ, ꯍꯦꯟꯅ ꯑꯣꯕꯁꯦꯁ ꯑꯣꯏꯕ ꯑꯃꯁꯨꯡ ꯊꯥꯖꯕ ꯍꯥꯏꯔꯤꯕ ꯄꯣꯠꯁꯛ ꯃꯌꯥꯝꯁꯤꯒꯤ ꯌꯥꯟꯁꯜꯂꯕ ꯀꯤꯅꯤꯡꯉꯥꯏ ꯑꯣꯏꯕ ꯋꯥꯔꯤ ꯑꯃꯈꯛꯅꯤ꯫ ꯁꯣꯛ 2022ꯒꯤ ꯑꯦꯄ꯭ꯔꯤꯜꯗꯒꯤ ꯑꯞꯁꯔꯥꯕꯨ ꯄꯨꯖꯥꯔꯤꯁꯤꯅ ꯃꯁꯛ ꯈꯪꯕ ꯍꯧꯔꯝꯃꯤ꯫ ꯃꯇꯝꯁꯤꯗ ꯑꯞꯁꯔꯥꯒꯤ ꯃꯃꯥꯁꯤ ꯁꯔꯨꯅꯒꯔꯗ ꯂꯥꯛꯄ ꯍꯧꯈꯤꯕꯅꯤ꯫ ꯃꯁꯤꯒꯤ ꯃꯇꯨꯡ ꯃꯈꯣꯏ ꯑꯅꯤꯁꯤ ꯌꯥꯝꯅ ꯀ꯭ꯂꯣꯁ ꯑꯣꯏꯔꯛꯂꯝꯃꯤ꯫ ꯀꯌꯥꯃꯨꯛ ꯀ꯭ꯂꯣꯁ ꯑꯣꯏꯔꯒꯦ ꯍꯥꯏꯕꯗ ꯃꯈꯣꯏ ꯑꯅꯤꯁꯤ ꯄꯨꯟꯅ ꯁꯣꯝꯅꯥꯊ ꯑꯃꯁꯨꯡ ꯒꯨꯖꯔꯥꯠꯇꯁꯨ ꯆꯠꯃꯤꯟꯅꯈꯤꯕꯅꯤ꯫ ꯃꯇꯥꯡꯁꯤꯗꯒꯤ ꯃꯈꯣꯏ ꯑꯅꯤꯒꯤ ꯃꯔꯤꯁꯤꯗ ꯃꯌꯣꯜ ꯑꯃꯈꯛ ꯂꯥꯛꯂꯝꯃꯤ꯫ ꯑꯆꯧꯕ ꯏꯁꯨ ꯑꯃꯈꯛꯅ ꯁꯥꯏ ꯀ꯭ꯔꯤꯁꯅꯁꯤ ꯃꯌꯨꯝ ꯃꯀꯩ ꯄꯥꯜꯂꯕ ꯃꯤꯑꯣꯏ ꯑꯃꯈꯛꯅꯤ꯫ ꯃꯆꯥꯁꯨ ꯂꯩꯔꯦ, ꯃꯟꯗꯤꯔꯗ ꯄꯨꯖꯥꯔꯤ ꯑꯣꯏꯅ ꯂꯩꯕꯅꯤ, ꯃꯤꯌꯥꯝꯅ ꯌꯥꯝꯅ ꯏꯀꯥꯏ ꯈꯨꯝꯅꯕ ꯃꯤꯑꯣꯏ ꯑꯃꯈꯛꯅꯤ꯫ ꯑꯗꯨꯕꯨ ꯑꯣꯏꯅꯤꯡꯕ ꯃꯤꯑꯣꯏ ꯑꯣꯏꯁꯅꯨ, ꯃꯇꯨ ꯃꯆꯥ ꯂꯩꯔꯕ ꯅꯨꯄꯥ ꯑꯃꯅ ꯑꯇꯣꯞꯄ ꯅꯨꯄꯤꯒ ꯈꯪꯅꯕ ꯍꯥꯏꯕꯁꯤ ꯑꯩꯈꯣꯏꯒꯤ ꯁꯣꯁꯥꯏꯇꯤꯅ ꯑꯦꯛꯁꯦꯞ ꯁꯨꯛꯇꯧ ꯇꯧꯗꯦ꯫ ꯁꯣꯛ 2023ꯒꯤ ꯃꯥꯔꯆ ꯐꯥꯎꯕꯗ ꯂꯨꯍꯣꯡꯗꯧꯕꯅꯤ ꯍꯥꯏꯅ ꯑꯞꯁꯔꯥꯅ ꯁꯥꯏ ꯀ꯭ꯔꯤꯁꯅꯗ ꯑꯀꯟꯕ ꯄ꯭ꯔꯦꯁꯔ ꯑꯃꯈꯛ ꯄꯤꯔꯝꯃꯤ꯫ ꯋꯥꯠꯁꯑꯞꯇ ꯅꯨꯄꯤꯁꯤꯅ ꯄꯨꯖꯥꯔꯤꯗ ꯀꯤꯍꯜꯂꯝꯃꯤ, ꯀꯔꯤꯒꯨꯝꯕ ꯃꯍꯥꯛꯀ ꯂꯨꯍꯣꯡꯗꯕ ꯇꯥꯔꯒꯗꯤ ꯃꯈꯣꯏ ꯑꯅꯤꯒꯤ ꯃꯔꯛꯇ ꯂꯩꯔꯤꯕ ꯃꯔꯤꯁꯤ ꯃꯤꯌꯥꯝ ꯃꯥꯡꯗ ꯄꯨꯊꯣꯔꯛꯂꯅꯤ ꯍꯥꯏꯔꯝꯃꯤ꯫ ꯁꯥꯏ ꯀ꯭ꯔꯤꯁꯅ ꯋꯥꯈꯜ ꯌꯥꯝꯅ ꯋꯥꯅ ꯂꯩꯔꯝꯃꯤ꯫ ꯃꯍꯥꯛꯀꯤꯗꯃꯛꯇꯗꯤ ꯑꯞꯁꯔꯥꯁꯤ ꯄꯨꯡꯁꯤꯡ ꯀꯛꯂꯒ ꯊꯝꯕ ꯄꯣꯈꯥꯏꯔꯛꯀꯗꯧꯔꯕ ꯕꯣꯝ ꯑꯃ ꯑꯣꯏꯔꯛꯂꯝꯃꯤ꯫ ꯃꯁꯤꯅ ꯄꯣꯈꯥꯏꯔꯛꯂꯕꯗꯤ ꯁꯥꯏ ꯀ꯭ꯔꯤꯁꯅꯒꯤ ꯄꯨꯟꯁꯤ ꯃꯤꯀꯨꯞ ꯑꯃꯗ ꯄꯨꯝꯂꯣꯏ ꯂꯣꯏꯈꯤꯗꯧꯔꯤꯕꯅꯤ꯫ ꯃꯁꯤꯒꯤ ꯃꯇꯨꯡꯗ ꯈ꯭ꯋꯥꯏꯗꯒꯤ ꯁꯣꯀꯤꯡ ꯑꯣꯏꯕ ꯋꯥꯐꯝ ꯑꯃꯁꯨ ꯄꯨꯖꯥꯔꯤꯁꯤꯅ ꯈꯪꯂꯝꯃꯤ, ꯃꯗꯨꯗꯤ ꯑꯞꯁꯔꯥ ꯃꯤꯔꯣꯜꯂꯝꯃꯤ꯫ ꯍꯥꯏꯔꯤꯕ ꯄꯥꯎꯁꯤ ꯈꯪꯂꯛꯄꯗꯒꯤ ꯑꯣꯏꯔꯝꯕꯁꯨ ꯌꯥꯏ, ꯄꯨꯖꯥꯔꯤꯁꯤꯅ ꯑꯆꯧꯕ ꯈꯣꯡꯊꯥꯡ ꯑꯃ ꯂꯧꯅꯕꯒꯤ ꯋꯥꯈꯜ ꯈꯟꯕ ꯍꯧꯔꯛꯈꯤꯕꯁꯤ꯫ ꯃꯁꯤꯒꯤ ꯃꯇꯨꯡ ꯄꯨꯂꯤꯁꯅ ꯃꯇꯝ ꯀꯨꯏꯅꯒꯤ ꯃꯃꯥꯡꯗꯒꯤ ꯇꯥꯒꯦ ꯍꯥꯏꯗꯨꯅ ꯉꯥꯏꯔꯒ ꯂꯩꯔꯤꯕ ꯋꯥꯔꯤꯁꯤ ꯄꯨꯖꯥꯔꯤꯅ ꯂꯤꯕ ꯍꯧꯔꯛꯂꯝꯃꯤ꯫ ꯋꯥꯔꯤꯁꯤ ꯑꯞꯁꯔꯥ ꯍꯥꯠꯈꯤꯕ ꯅꯨꯃꯤꯠꯁꯤꯒꯤ ꯅꯨꯃꯤꯗꯥꯡꯒꯤ ꯋꯥꯔꯤꯅꯤ꯫ ꯖꯨꯟꯒꯤ ꯇꯥꯡ 3ꯒꯤ ꯅꯨꯃꯤꯗꯥꯡꯗ ꯄꯨꯖꯥꯔꯤꯁꯤꯅ ꯑꯞꯁꯔꯥꯕꯨ ꯀꯣꯏꯝꯕꯦꯇꯣꯔꯗ ꯄꯨꯒꯦ ꯍꯥꯏꯗꯨꯅ ꯃꯍꯥꯛꯀꯤ ꯒꯥꯔꯤꯗ ꯍꯥꯞꯇꯨꯅ ꯄꯨꯔꯛꯂꯝꯃꯤ꯫ ꯃꯈꯣꯏ ꯑꯅꯤꯒꯤ ꯔꯤꯂꯦꯁꯟꯁꯤꯞꯁꯤ ꯍꯦꯜꯗꯤ ꯑꯣꯏꯕ ꯔꯤꯂꯦꯁꯟ ꯑꯃ ꯑꯣꯏꯗ꯭ꯔꯕꯅꯤ꯫ ꯅꯨꯃꯤꯠꯁꯤꯒꯤ ꯅꯨꯃꯤꯗꯥꯡꯗ ꯄꯨꯖꯥꯔꯤꯁꯤꯅ ꯅꯔꯀꯨꯔꯥ ꯈꯨꯡꯒꯪꯒꯤ ꯂꯝꯍꯥꯡ ꯑꯃꯗ ꯀꯥꯔꯁꯦ ꯈꯥꯝꯂꯝꯃꯤ꯫ ꯅꯨꯡ ꯑꯃꯗꯤ ꯇꯔꯄꯣꯂꯤꯟꯒꯤ ꯃꯇꯦꯡ ꯂꯧꯗꯨꯅ ꯑꯞꯁꯔꯥꯕꯨ ꯍꯥꯠꯂꯝꯃꯤ꯫ ꯋꯥꯔꯤꯁꯦ ꯇꯥꯕꯗ ꯄꯨꯂꯤꯁꯁꯤꯡ ꯁꯣꯛ ꯆꯠꯂꯝꯃꯤ꯫ ꯀꯦꯁꯁꯤ ꯌꯥꯝꯅ ꯂꯥꯏꯅ ꯁꯣꯜꯐ ꯇꯧꯕꯒꯤ ꯃꯑꯣꯡ ꯑꯃꯈꯛ ꯃꯥꯜꯂꯝꯃꯤ, ꯑꯗꯨꯕꯨ ꯑꯆꯧꯕ ꯋꯥꯍꯪ ꯑꯃꯗꯤ ꯍꯥꯠꯈ꯭ꯔꯕ ꯃꯇꯨꯡꯗ ꯑꯞꯁꯔꯥꯒꯤ ꯑꯁꯤꯕ ꯍꯛꯆꯥꯡꯁꯤ ꯀꯗꯥꯏꯗ ꯆꯠꯈ꯭ꯔꯦ, ꯍꯛꯆꯥꯡꯁꯤꯗ ꯀꯔꯤ ꯇꯧꯈꯤ ꯍꯥꯏꯕꯁꯤꯅꯤ꯫ ꯄꯨꯖꯥꯔꯤꯅ ꯑꯞꯁꯔꯥꯒꯤ ꯑꯁꯤꯕ ꯍꯛꯆꯥꯡ ꯒꯥꯔꯤꯒꯤ ꯗꯤꯒꯤꯗ ꯍꯥꯞꯆꯤꯜꯂꯝꯃꯤ꯫ ꯃꯁꯤꯒꯤ ꯃꯇꯨꯡ ꯄꯨꯖꯥꯔꯤ ꯁꯥꯏ ꯀ꯭ꯔꯤꯁꯅ ꯃꯍꯥꯛꯀꯤ ꯁꯔꯨꯅꯒꯔꯗ ꯂꯩꯕ ꯐ꯭ꯂꯦꯠꯁꯤꯗ ꯍꯜꯂꯛꯂꯝꯃꯤ꯫ ꯃꯇꯝꯁꯤꯗ ꯑꯞꯁꯔꯥꯒꯤ ꯍꯛꯆꯥꯡ ꯒꯥꯔꯤꯒꯤ ꯗꯤꯒꯤꯁꯤꯗ ꯑꯗꯨꯝ ꯌꯥꯎꯔꯒ ꯂꯩ꯫ ꯍꯛꯆꯥꯡꯁꯦ ꯁꯨꯝ ꯊꯝꯃꯛꯄꯅ ꯖꯨꯟꯒꯤ ꯇꯥꯡ 5ꯗ ꯃꯅꯝ ꯈꯔ ꯈꯔ ꯆꯦꯟꯕ ꯍꯧꯔꯛꯂꯝꯃꯤ꯫ ꯃꯇꯝꯁꯤꯗ ꯄꯨꯖꯥꯔꯤꯁꯤꯅ ꯑꯞꯁꯔꯥꯒꯤ ꯑꯁꯤꯕ ꯍꯛꯆꯥꯡꯁꯤ ꯃꯥꯡꯍꯟꯈꯤꯅꯕ ꯇꯧꯔꯝꯃꯤ꯫ ꯖꯨꯟꯒꯤ ꯇꯥꯡ 5ꯗ ꯃꯍꯥꯛꯅ MRO ꯑꯣꯐꯤꯁꯀꯤ ꯃꯅꯤꯡꯗ ꯂꯩꯕ ꯁꯤꯋꯦꯖꯀꯤ ꯑꯍꯣꯕꯁꯤꯗ ꯑꯞꯁꯔꯥꯒꯤ ꯑꯁꯤꯕ ꯍꯛꯆꯥꯡꯁꯤ ꯂꯪꯊꯈꯤꯔꯝꯃꯤ꯫ ꯍꯥꯏꯔꯤꯕ ꯑꯍꯣꯕꯁꯤꯅꯤ ꯄꯨꯖꯥꯔꯤꯅ ꯖꯨꯟꯒꯤ ꯇꯥꯡ 6ꯇ ꯂꯩꯕꯥꯛ ꯍꯩꯊꯈꯤꯕꯁꯤ꯫ ꯃꯁꯤꯒꯤ ꯃꯇꯨꯡ ꯑꯍꯣꯕꯁꯤ ꯄꯨꯖꯥꯔꯤꯁꯤꯅ ꯀꯟꯀ꯭ꯔꯤꯠꯀꯤ ꯃꯈꯨꯝ ꯇꯧꯔꯒ ꯑꯌꯨꯛꯁꯤꯗ ꯃꯦꯟꯁꯤꯟꯈꯤꯔꯝꯃꯤ꯫ ꯂꯣꯏꯔꯒ ꯒꯥꯔꯤꯁꯨ ꯆꯥꯝꯊꯣꯛꯂꯝꯃꯤ꯫ ꯉꯛꯂꯤꯕꯗꯤ ꯖꯨꯟꯒꯤ ꯇꯥꯡ 5ꯗ ꯄꯨꯖꯥꯔꯤꯁꯤ ꯑꯞꯁꯔꯥꯒꯤ ꯃꯃꯥ ꯑꯔꯨꯅꯥꯒ ꯄꯨꯟꯅ ꯄꯨꯂꯤꯁꯇ ꯂꯥꯛꯇꯨꯅ ꯑꯞꯁꯔꯥ ꯃꯥꯡꯈꯤꯕꯒꯤ ꯔꯤꯄꯣꯔꯠꯁꯨ ꯏꯔꯛꯈꯤꯕꯅꯤ꯫ ꯄꯨꯂꯤꯁꯇ ꯄꯨꯖꯥꯔꯤꯁꯤꯅ ꯑꯞꯁꯔꯥꯒꯤ ꯔꯤꯂꯦꯇꯤꯚꯁꯅꯤ ꯍꯥꯏꯅ ꯃꯆꯤꯟ ꯊꯤꯖꯤꯜꯂꯝꯃꯤ꯫ ꯄꯨꯂꯤꯁꯅ ꯌꯥꯝꯅ ꯊꯨꯅ ꯀꯣꯝ ꯑꯁꯤ ꯑꯃꯨꯛ ꯍꯥꯡꯗꯣꯛꯂꯝꯃꯤ, ꯑꯗꯨꯕꯨ ꯍꯧꯔꯛꯄꯗꯗꯤ ꯀꯔꯤ ꯑꯃꯠꯇ ꯐꯪꯂꯝꯗꯦ꯫ ꯃꯈꯥ ꯇꯥꯅ ꯁꯨꯝ ꯇꯧꯊꯣꯛꯄꯗ ꯑꯍꯥꯟꯕꯗ ꯐꯤ ꯑꯃ ꯐꯪꯂꯝꯃꯤ꯫ ꯃꯁꯤꯒꯤ ꯃꯇꯨꯡ ꯄꯨꯂꯤꯁꯅ ꯀꯨꯏꯅ ꯊꯤꯗꯨꯅ ꯂꯥꯛꯂꯤꯕ ꯑꯞꯁꯔꯥꯒꯤ ꯍꯛꯆꯥꯡꯁꯦ ꯐꯪꯂꯝꯃꯤ꯫ ꯍꯛꯆꯥꯡꯁꯦ ꯐꯖꯅ ꯄꯠꯇ ꯄꯨꯝꯊꯔꯝꯃꯤ꯫ ꯐꯦꯃꯤꯂꯤꯒꯤ ꯃꯤ ꯀꯧꯗꯨꯅ ꯍꯛꯆꯥꯡ ꯑꯥꯏꯗꯦꯟꯇꯤꯐꯥꯏ ꯇꯧꯍꯜꯂꯝꯃꯤ, ꯑꯗꯨꯕꯨ ꯑꯥꯏꯗꯦꯟꯇꯤꯐꯥꯏ ꯇꯧꯕ ꯉꯝꯗꯦ꯫ ꯄꯣꯁꯠꯃꯣꯔꯇꯦꯝ ꯇꯧꯔꯝꯃꯤ꯫ DNA ꯑꯦꯅꯥꯂꯥꯏꯁꯤꯁꯀꯤ ꯃꯇꯦꯡꯅ ꯑꯞꯁꯔꯥꯒꯤ ꯍꯛꯆꯥꯡꯅꯤ ꯍꯥꯏꯕ ꯀꯟꯐꯥꯔꯝ ꯇꯧꯔꯝꯃꯤ꯫ ꯃꯇꯧ ꯑꯁꯨꯝꯅ ꯑꯞꯁꯔꯥꯒꯤ ꯀꯦꯁꯁꯤ ꯃꯥꯡꯈꯤꯕꯒꯤ ꯀꯦꯁ ꯅꯠꯇꯦ, ꯃꯔꯗꯔ ꯀꯦꯁ ꯑꯃꯈꯛꯅꯤ꯫ ꯖꯨꯟꯒꯤ ꯇꯥꯡ 9ꯗ ꯑꯣꯐꯤꯁꯤꯌꯦꯜꯂꯤ ꯑꯣꯏꯅ ꯄꯨꯂꯤꯁꯅ ꯄꯨꯖꯥꯔꯤꯁꯤꯕꯨ ꯐꯥꯔꯝꯃꯤ, ꯑꯗꯨꯕꯨ ꯑꯞꯁꯔꯥ ꯄ꯭ꯔꯦꯒꯅꯦꯟ ꯑꯣꯏ ꯍꯥꯏꯕꯒꯤ ꯋꯥꯐꯝꯁꯤ ꯄꯣꯁꯠꯃꯣꯔꯇꯦꯝꯗ ꯀ꯭ꯂꯤꯌꯥꯔ ꯑꯣꯏꯕ ꯉꯝꯂꯝꯗꯦ꯫ ꯄꯨꯂꯤꯁꯅ ꯄ꯭ꯔꯦꯒꯅꯦꯟ ꯑꯣꯏ ꯍꯥꯏꯕꯒꯤ ꯃꯦꯁꯦꯖ ꯈꯔꯗꯤ ꯎꯔꯝꯃꯤ ꯑꯃꯗꯤ ꯒꯥꯏꯅꯤ ꯇꯥꯟꯅꯔꯨꯏ ꯍꯥꯏꯕꯁꯨ ꯈꯪꯂꯝꯃꯤ, ꯑꯗꯨꯕꯨ ꯄꯣꯁꯃꯣꯔꯇꯦꯝꯗ ꯄ꯭ꯔꯦꯒꯅꯦꯟ ꯑꯣꯏ ꯍꯥꯏꯕꯗꯤ ꯀꯟꯐꯥꯔꯝ ꯑꯣꯏꯔꯝꯗꯦ꯫ ꯁꯥꯏ ꯀ꯭ꯔꯤꯁꯅꯗ ꯄ꯭ꯔꯦꯁꯔ ꯄꯤꯅꯕ ꯑꯞꯁꯔꯥꯅ ꯃꯆꯤꯟ ꯊꯤꯖꯤꯟꯈꯤꯕ ꯑꯣꯏꯕꯁꯨ ꯌꯥꯏ꯫ ꯄꯨꯖꯥꯔꯤꯁꯦ ꯐꯥꯔꯕ ꯃꯇꯨꯡꯗ ꯀꯦꯁꯁꯦ ꯀꯣꯔꯠ ꯌꯧꯔꯛꯂꯝꯃꯤ꯫ ꯄ꯭ꯔꯣꯁꯤꯀ꯭ꯌꯨꯁꯟ ꯁꯥꯏꯠꯀꯤ ꯑꯆꯧꯕ ꯄ꯭ꯔꯣꯕ꯭ꯂꯦꯝ ꯑꯃꯈꯛ ꯂꯩ꯫ ꯃꯈꯣꯏꯒꯤ ꯃꯈꯨꯠꯇ ꯂꯩꯔꯤꯕ ꯑꯦꯚꯤꯗꯦꯟꯁꯁꯤꯡꯁꯤ ꯁꯔꯀꯝꯁ꯭ꯇꯦꯟꯁꯤꯌꯦꯜ ꯑꯦꯚꯤꯗꯦꯟꯁꯅꯤ, ꯍꯥꯏꯕꯗꯤ ꯏꯟꯗꯥꯏꯔꯦꯛ ꯑꯣꯏꯕ ꯄ꯭ꯔꯨꯐ ꯈꯛꯇꯅꯤ ꯂꯩꯔꯤꯕꯁꯤ꯫ ꯄꯨꯖꯥꯔꯤꯁꯤꯅ ꯑꯞꯁꯔꯥ ꯍꯥꯠꯄꯗ ꯀꯅꯥꯅꯁꯨ ꯎꯍꯧꯗꯦ꯫ ꯗꯤꯐꯦꯟꯁꯀꯤ ꯃꯊꯧꯗꯤ ꯄꯨꯂꯤꯁꯅ ꯁꯥꯒꯠꯂꯤꯕ ꯋꯥꯔꯤ ꯃꯌꯥꯝꯁꯤꯗ ꯑꯁꯣꯏꯕ ꯑꯃꯈꯛ ꯄꯨꯊꯣꯛꯄꯗ ꯀꯦꯁꯁꯦ ꯄꯨꯝꯆꯥꯏ ꯆꯥꯏꯈꯤꯗꯧꯔꯤꯕꯅꯤ꯫ ꯋꯥꯔꯤ ꯇꯥꯕꯤꯔꯤꯕ ꯃꯌꯥꯝꯅꯁꯨ ꯈꯪꯕꯤꯔꯝꯂꯅꯤ ꯃꯗꯨꯗꯤ ꯄꯨꯂꯤꯁꯀꯤ ꯀꯁꯇꯗꯤꯗ ꯑꯦꯅꯤ ꯁꯁꯄꯦꯛ ꯑꯃꯅ ꯄꯤꯕ ꯁ꯭ꯇꯦꯠꯃꯦꯟꯁꯤ ꯀꯣꯔꯠꯇ ꯑꯦꯚꯤꯗꯦꯟꯁ ꯑꯣꯏꯕ ꯌꯥꯗꯦ꯫ ꯑꯗꯨꯕꯨ ꯄ꯭ꯔꯣꯁꯤꯀ꯭ꯌꯨꯁꯟꯒꯤ ꯃꯐꯝꯗ ꯄꯨꯖꯥꯔꯤꯁꯤꯅ ꯄꯤꯈꯤꯕ ꯁ꯭ꯇꯦꯠꯃꯦꯟꯁꯤ ꯄ꯭ꯔꯨꯐ ꯇꯧꯅꯕ ꯃꯆꯥꯛꯁꯤꯡ ꯃꯔꯥꯡ ꯀꯥꯏꯅ ꯂꯩꯔꯝꯃꯤ꯫ CCTV footage ꯂꯩ, ꯑꯣꯏꯗꯕ ꯔꯤꯄꯣꯔꯠ ꯐꯥꯏꯜ ꯇꯧꯈꯤꯕꯅꯤ, ꯂꯣꯡ ꯗꯤꯁꯇꯦꯟꯁ ꯑꯪꯀꯜꯅꯤ ꯍꯥꯏꯈꯤꯕꯅꯤ ꯑꯃꯁꯨꯡ ꯄꯨꯖꯥꯔꯤꯁꯤꯅ ꯇꯥꯛꯂꯛꯈꯤꯕ ꯃꯐꯝꯁꯤꯗꯒꯤ ꯑꯞꯁꯔꯥꯒꯤ ꯑꯁꯤꯕ ꯍꯛꯆꯥꯡꯁꯨ ꯐꯪꯈꯤꯕꯅꯤ꯫ ꯁꯣꯛ 2025ꯒꯤ ꯃꯥꯔꯆꯀꯤ ꯇꯥꯡ 26ꯇ ꯔꯪꯒꯥꯔꯦꯗꯤ ꯗꯤꯁꯇ꯭ꯔꯤꯛ ꯀꯣꯔꯠꯅ ꯁꯥꯏ ꯀ꯭ꯔꯤꯁꯅ ꯃꯤ ꯍꯥꯠꯄꯒꯤ ꯃꯔꯥꯜ ꯂꯩꯔꯦ ꯍꯥꯏꯅ ꯂꯥꯎꯊꯣꯛꯂꯝꯃꯤ, ꯑꯗꯨꯒ ꯄꯨꯟꯁꯤ ꯆꯨꯞꯄ ꯖꯦꯜꯗ ꯂꯩꯅꯕꯒꯤ ꯗꯟꯗꯤ ꯄꯤꯔꯝꯃꯤ꯫ ꯂꯨꯄꯥ ꯂꯥꯈ 10ꯁꯨ ꯐꯥꯏꯟ ꯊꯤꯍꯜꯂꯝꯃꯤ꯫ ꯑꯌꯥꯝꯕ ꯄꯩꯁꯥꯁꯤ ꯑꯞꯁꯔꯥꯒꯤ ꯏꯃꯨꯡꯗ ꯀꯝꯄꯦꯟꯁꯦꯁꯟ ꯑꯣꯏꯅ ꯄꯤꯔꯝꯃꯤ꯫ ꯑꯦꯚꯤꯗꯦꯟꯁ ꯃꯥꯡꯍꯟꯅꯕ ꯍꯣꯠꯅꯈꯤ ꯍꯥꯏꯕꯒꯤ ꯆꯥꯔꯖꯇꯁꯨ ꯆꯍꯤ 7 ꯑꯃꯁꯨ ꯑꯦꯛꯁꯇ꯭ꯔꯥ ꯑꯣꯏꯅ ꯖꯦꯜꯗ ꯂꯩꯅꯕꯒꯤ ꯗꯟꯗꯤ ꯄꯤꯔꯝꯃꯤ꯫ ꯑꯞꯁꯔꯥꯅ ꯄꯨꯖꯥꯔꯤꯁꯤꯗ ꯃꯉꯣꯟꯗ ꯑꯔꯥꯟꯕ ꯑꯃꯠꯇ ꯇꯧꯔꯣꯏ ꯍꯥꯏꯕꯒꯤ ꯊꯥꯖꯕ ꯑꯃꯈꯛ ꯊꯝꯂꯝꯃꯤ꯫ ꯍꯥꯏꯔꯤꯕ ꯊꯥꯖꯕ ꯑꯁꯤꯅ ꯑꯞꯁꯔꯥꯒꯤ ꯊꯋꯥꯏ ꯃꯥꯡꯈꯤꯕꯅꯤ꯫ ꯊꯧꯗꯣꯛꯁꯤꯒꯤ ꯃꯇꯥꯡꯗ ꯙꯔꯃꯒꯤ ꯁꯦꯕꯥꯔꯣꯏ ꯑꯃꯅ ꯑꯦꯐꯤꯌꯔꯁ ꯂꯩꯕ ꯍꯥꯏꯕꯁꯤ ꯑꯆꯨꯝꯕꯗꯤ ꯅꯠꯇꯦ꯫ ꯑꯞꯁꯔꯥꯁꯨ ꯄꯨꯖꯥꯔꯤꯁꯤꯒꯤ ꯅꯨꯄꯤ ꯑꯉꯥꯡ ꯂꯩ ꯍꯥꯏꯕꯁꯤ ꯁꯣꯏꯗꯅ ꯈꯪꯂꯝꯒꯅꯤ꯫ ꯑꯍꯥꯟꯕꯗ ꯈꯪꯗ꯭ꯔꯒꯁꯨ ꯁꯨꯝ ꯂꯣꯏꯅꯔꯒ ꯈꯪꯂꯝꯒꯅꯤ꯫ ꯃꯇꯝꯁꯤꯗ ꯃꯍꯥꯛꯁꯨ ꯃꯅꯤꯡ ꯍꯟꯗꯣꯛꯍꯧꯕꯒꯤ ꯈꯨꯗꯣꯡꯆꯥꯕꯗꯤ ꯁꯣꯏꯗꯅ ꯂꯩꯔꯝꯒꯅꯤ꯫ ꯑꯗꯨꯕꯨ ꯄꯨꯖꯥꯔꯤꯁꯤꯗ ꯅꯝꯐꯨꯗ ꯂꯩꯁꯟꯒꯅꯤ ꯍꯥꯏꯅ ꯐꯤꯔꯦꯞ ꯂꯧꯔꯛꯈꯤꯕꯒꯤ ꯃꯔꯝ ꯑꯃꯁꯨ ꯁꯣꯏꯗꯅ ꯂꯩꯔꯝꯒꯅꯤ꯫ ꯍꯥꯏꯔꯤꯕ ꯃꯔꯝꯁꯤꯗꯤ ꯑꯞꯁꯔꯥ ꯈꯛꯇꯅ ꯈꯪꯂꯅꯤ꯫ ꯃꯇꯥꯡꯁꯤꯗ ꯋꯥꯔꯤꯁꯤ ꯂꯣꯏꯁꯤꯟꯖꯔꯒꯦ꯫ Thank you everyone.